Praise the Lord. ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯄꯨꯝꯅꯃꯛꯄꯨ ꯗꯌꯥꯅꯟ ꯂꯥꯏꯁ꯭ꯔꯝꯅ ꯄ꯭ꯔꯚꯨ ꯖꯤꯁꯨ ꯈ꯭ꯔꯤꯁꯇ ꯀꯟꯕꯤꯕ ꯃꯄꯨꯒꯤ ꯃꯤꯡꯂꯦꯟꯗ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜ ꯄꯤꯖꯔꯤ꯫ ꯅꯥꯗ ꯌꯦꯛꯇꯕ ꯇꯦꯛꯇ ꯀꯥꯏꯗꯕ ꯑꯣꯏꯕꯤꯌꯨ꯫ ꯌꯦꯡꯕꯤꯔꯤꯕ ꯑꯃꯁꯨꯡ ꯇꯥꯕꯤꯔꯤꯕ ꯑꯗꯣꯝ ꯊꯥꯒꯠꯆꯔꯤ꯫ ꯃꯌꯥꯝ, ꯄ꯭ꯔꯚꯨ ꯖꯤꯁꯨ ꯈ꯭ꯔꯤꯁꯇ ꯃꯍꯥꯛ ꯑꯁꯦ ꯀꯅꯥꯅꯣ ꯍꯥꯏꯕꯁꯦ ꯇꯥꯏꯕꯪ ꯄꯥꯟꯕꯗ ꯂꯩꯔꯤꯕ ꯃꯤꯑꯣꯏꯁꯤꯡꯅ ꯄ꯭ꯔꯚꯨ ꯖꯤꯁꯨ ꯈ꯭ꯔꯤꯁꯇꯒꯤ ꯃꯔꯝꯗ ꯁꯥꯈꯤ ꯄꯤꯔꯤ꯫ ꯄ꯭ꯔꯚꯨ ꯖꯤꯁꯨ ꯈ꯭ꯔꯤꯁꯇ ꯃꯍꯥꯛ ꯑꯁꯤ ꯀꯟꯕꯤꯕꯒꯤ ꯃꯄꯨꯅꯤ꯫ ꯃꯍꯥꯛ ꯑꯁꯤ ꯑꯩꯈꯣꯏꯕꯨ ꯂꯣꯏꯅꯕꯤꯕꯅꯤ, ꯑꯍꯤꯡꯕꯅꯤ꯫ ꯃꯍꯥꯛꯅ ꯑꯉꯛ ꯑꯉꯛꯄ ꯃꯤꯔꯦꯀꯜꯁ ꯀꯌꯥ ꯑꯃ ꯑꯩꯈꯣꯏꯗ ꯎꯍꯟꯕꯤ ꯍꯥꯏꯕꯁꯦ ꯃꯌꯥꯝ ꯇꯥꯏꯕꯪ ꯄꯥꯟꯕꯒꯤ ꯃꯐꯝ ꯀꯌꯥꯗꯒꯤ ꯃꯌꯥꯝꯅ ꯐꯣꯡꯗꯣꯛꯅꯔꯛꯏ ꯑꯃꯁꯨꯡ ꯑꯩꯅꯁꯨ ꯏꯄꯥꯅ ꯑꯩꯉꯣꯟꯗ ꯎꯍꯟꯕꯤꯕ, ꯈꯪꯍꯟꯕꯤꯕꯗꯣ ꯑꯩꯅꯁꯨ ꯐꯣꯡꯗꯣꯛꯆꯕꯅꯤ꯫ ꯃꯌꯥꯝ, ꯉꯁꯤꯗꯤ ꯇꯣꯉꯥꯟꯕ ꯈꯔ ꯗꯤꯐꯔꯦꯟꯠ ꯑꯃ ꯇꯧꯃꯤꯟꯅꯁꯤ꯫ ꯒꯨꯒꯜ ꯍꯥꯏꯔꯤꯕ ꯒꯨꯒꯜꯁꯦ ꯃꯌꯥꯝ, ꯌꯥꯝꯅ ꯍꯧꯖꯤꯛ ꯃꯇꯝꯗꯀꯣ, ꯃꯉꯣꯟꯗꯒꯤ ꯍꯦꯟꯅ ꯆꯥꯎꯕ ꯇꯤꯆꯔ ꯂꯩꯇꯦ, ꯃꯉꯣꯟꯗꯒꯤ ꯍꯦꯟꯅ ꯆꯥꯎꯕ ꯃꯥꯁꯇꯔ ꯂꯩꯇꯦꯀꯣ ꯃꯌꯥꯝ, ꯃꯉꯣꯟꯗ ꯈꯪꯗꯕꯁꯦ ꯂꯩꯇꯦ꯫ ꯉꯁꯤꯗꯤ ꯑꯩꯈꯣꯏ ꯖꯤꯁꯨ ꯈ꯭ꯔꯤꯁꯇꯒꯤ ꯃꯔꯝꯗ ꯒꯨꯒꯜꯗ ꯋꯥꯍꯪ ꯈꯔ ꯍꯪꯃꯤꯟꯅꯁꯤ ꯑꯃꯁꯨꯡ ꯒꯨꯒꯜꯗꯒꯤ ꯑꯩꯈꯣꯏ ꯇꯥꯅꯕ ꯍꯣꯠꯅꯃꯤꯟꯅꯁꯦꯕꯀꯣ ꯃꯌꯥꯝ꯫ ꯊꯥꯒꯠꯆꯔꯤ ꯃꯌꯥꯝ꯫ ꯑꯍꯥꯟꯕꯗ ꯑꯩ ꯍꯤꯟꯗꯤꯗ ꯍꯪꯖꯒꯦ, ꯍꯤꯟꯗꯤꯗ ꯍꯪꯖꯒꯦ, ꯑꯗꯨꯒ ꯍꯤꯟꯗꯤꯗꯁꯨ ꯑꯗꯨꯝ ꯄꯥꯎꯈꯨꯝꯁꯦ ꯂꯧꯃꯤꯟꯅꯁꯤꯀꯣ꯫ ꯑꯍꯥꯟꯕ ꯋꯥꯍꯪꯁꯦ ꯑꯩꯅ ꯍꯪꯖꯒꯗꯧꯔꯤꯕꯁꯤ, ꯇꯥꯏꯕꯪ ꯄꯥꯟꯕꯗ ꯙꯔꯃ ꯀꯌꯥꯈꯛ ꯂꯩꯕꯒꯦ ꯍꯥꯏꯕꯁꯦ ꯍꯥꯟꯅ ꯍꯧꯖꯒꯦꯕꯀꯣ꯫ ꯑꯣꯀꯦ꯫ दुनिया में कितना सारा धर्म है? दुनिया में 4000 से अधिक मान्यता प्राप्त धर्म हैं, लेकिन लगभग 90% लोग ईसाई, इस्लाम, हिंदू और बौद्ध धर्मों में से किसी एक को मानते हैं। ये चार धर्म सबसे प्रमुख हैं। Praise the Lord, ꯃꯌꯥꯝ ꯀꯣ꯫ 4000ꯗꯒꯤ ꯍꯦꯟꯕ ꯙꯔꯃ ꯂꯩꯌꯦ ꯇꯥꯏꯕꯪ ꯃꯥꯂꯦꯝꯁꯤꯗ꯫ ꯑꯗꯨꯕꯨ ꯈ꯭ꯋꯥꯏꯗꯒꯤ ꯆꯥꯎꯕꯁꯦ ꯖꯤꯁꯨ ꯈ꯭ꯔꯤꯁꯇ ꯊꯥꯖꯕ ꯃꯤꯁꯤꯡ, ꯈ꯭ꯔꯤꯁꯇꯤꯌꯥꯟ, ꯃꯨꯁꯂꯤꯝ, ꯑꯗꯨꯒ ꯍꯤꯟꯗꯨ, ꯕꯧꯙꯅꯆꯤꯡꯕ ꯍꯥꯏꯔꯤꯕ ꯙꯔꯃꯁꯤꯡ ꯑꯁꯤꯅ ꯃꯊꯛ ꯊꯪꯕꯗ ꯂꯩꯕꯅꯤꯀꯣ꯫ ꯑꯗꯣ ꯃꯌꯥꯝ, ꯍꯧꯖꯤꯛ ꯖꯤꯁꯨ ꯈ꯭ꯔꯤꯁꯇꯒꯤ ꯃꯔꯝꯗ ꯋꯥꯍꯪ ꯍꯪꯕ ꯍꯧꯃꯤꯟꯅꯔꯁꯤ꯫ ꯌꯦꯁꯨ, ꯃꯌꯥꯝꯅ ꯍꯪꯃꯤꯟꯅꯔꯁꯤꯀꯣ꯫ यीशु मसीह कौन है? यीशु मसीह, जिन्हें ईसा मसीह भी कहा जाता है, ईसाई धर्म के केंद्र में हैं। अधिकांश ईसाई उन्हें ईश्वर का पुत्र मानते हैं। वे पहले सदी के एक यहूदी उपदेशक थे, जिन्हें क्रूस पर चढ़ाया गया था। फिर वे पुनर्जीवित हुए और स्वर्ग में परमेश्वर के साथ हैं। Praise the Lord, praise the Lord, ꯃꯌꯥꯝ꯫ ꯖꯤꯁꯨ ꯈ꯭ꯔꯤꯁꯇ ꯍꯥꯏꯔꯤꯕ ꯃꯤꯡꯂꯦꯟ ꯑꯁꯦ ꯑꯩꯈꯣꯏꯒꯤ ꯃꯤꯑꯣꯏꯕꯕꯨ ꯀꯟꯕꯤꯅꯕꯒꯤꯗꯃꯛꯇ, ꯃꯤꯑꯣꯏꯕꯒꯤ ꯄꯥꯞ ꯀꯣꯛꯄꯤꯅꯕꯒꯤꯗꯃꯛꯇ ꯁꯤꯗꯨꯅ ꯐꯨꯝꯗꯨꯅ ꯍꯤꯡꯒꯠꯈꯤꯕ ꯑꯃꯁꯨꯡ ꯏꯁꯣꯔꯒ ꯁ꯭ꯋꯔꯒꯗ ꯂꯩꯃꯤꯟꯅꯔꯤꯕ ꯃꯄꯨꯅꯤ ꯍꯥꯏꯗꯨꯅ ꯕꯥꯏꯕꯜꯅ, ꯀꯩꯅꯣꯅ, ꯒꯨꯒꯜꯅ ꯐꯣꯡꯗꯣꯛꯄꯤꯔꯦꯀꯣ ꯃꯌꯥꯝ꯫ ꯃꯊꯪ ꯑꯁꯤꯗꯤ ꯑꯩꯅ ꯃꯊꯪꯗ ꯍꯪꯖꯒꯗꯧꯔꯤꯕꯁꯤ, यीशु मसीह संसार में किस लिए आया था? यीशु मसीह संसार में पापियों को बचाने, ईश्वर के प्रेम को दिखाने और उनके राज्य का सुसमाचार सुनाने के लिए आए थे। उन्होंने मानव जाति के पापों के लिए अपना जीवन बलिदान कर दिया, जिससे लोगों को ईश्वर से सुलह करने और उद्धार का मार्ग मिल सके। Praise the Lord. पापियों को बचाने ꯍꯥꯏꯕꯗꯤ ꯄꯥꯞ ꯆꯦꯜꯂꯕꯁꯤꯡꯕꯨ ꯀꯟꯕꯤꯅꯕ ꯃꯌꯥꯝ ꯀꯣ, ꯑꯗꯨꯒ ꯄꯔꯃꯦꯁ꯭ꯋꯔ ꯏꯁꯣꯔꯒ ꯑꯩꯈꯣꯏꯒꯒꯤ ꯃꯔꯤ ꯂꯩꯅꯍꯟꯕꯤꯅꯕꯒꯤꯗꯃꯛꯇ ꯃꯌꯥꯝ, ꯑꯩꯈꯣꯏꯕꯨ ꯂꯣꯝꯅꯥꯏꯗꯕ ꯃꯐꯝꯗ ꯊꯝꯕꯤꯅꯕꯒꯤꯗꯃꯛꯇꯅꯤ ꯍꯥꯏꯗꯨꯅ ꯖꯤꯁꯨ ꯈ꯭ꯔꯤꯁꯇ ꯂꯥꯛꯄꯤꯔꯝꯕꯁꯦ ꯍꯥꯏꯗꯨꯅ ꯒꯨꯒꯜꯅ ꯃꯌꯥꯝ ꯐꯣꯡꯗꯣꯛꯄꯤꯔꯛꯏ꯫ ꯃꯊꯪꯗ ꯑꯩꯅ ꯍꯪꯖꯒꯗꯧꯔꯤꯕꯁꯤ, यीशु मसीह का असली नाम क्या है? ꯌꯤꯁꯨ ꯈ꯭ꯔꯤꯁꯇꯒꯤ ꯑꯁꯦꯡꯕ ꯃꯃꯤꯡꯁꯦ꯫ यीशु मसीह का असली नाम येशुआ था, जो कि हिब्रू में यहोवा उद्धार है या यहोवा बचाता है का अर्थ रखता है। मसीह उनकी उपाधि है, जिसका अर्थ है अभिषिक्त। Praise the Lord, ꯃꯌꯥꯝ ꯀꯣ꯫ ꯌꯦꯁꯨ ꯈ꯭ꯔꯤꯁꯇꯒꯤ ꯑꯁꯦꯡꯕ ꯃꯃꯤꯡ ꯌꯦꯁꯨꯋꯥ ꯍꯥꯏꯗꯨꯅ ꯀꯧꯔꯦꯀꯣ ꯃꯌꯥꯝ꯫ ꯑꯗꯣ ꯃꯊꯪꯒꯤ ꯋꯥꯍꯪꯁꯦ ꯃꯌꯥꯝ ꯑꯩꯅ ꯈꯔ ꯏꯁꯤꯟꯖꯕꯅꯤꯀꯣ꯫ यीशु मसीह ने क्या-क्या आश्चर्य कार्य किया था? यीशु मसीह ने अपनी सेवकाई के दौरान बहुत से चमत्कार किए, जैसे बीमारों को ठीक करना, अंधों को दिखाई देना और यहाँ तक कि मृतकों को भी जीवित करना। उन्होंने पानी पर भी चला और तूफानों को शांत किया। उन्होंने रोटी और मछली को बढ़ाकर हजारों लोगों को भी खिलाया। ꯄ꯭ꯔꯦꯖ ꯗ ꯂꯣꯔꯗ ꯃꯌꯥꯝ꯫ ꯖꯤꯁꯨ ꯈ꯭ꯔꯤꯁꯇꯅ ꯀꯔꯤ ꯀꯔꯤ ꯑꯉꯛꯄ ꯊꯕꯛ ꯇꯧꯕꯤꯔꯝꯒꯦ ꯍꯥꯏꯅ ꯍꯥꯏꯕ ꯃꯇꯝꯗ ꯀꯣ ꯃꯌꯥꯝ, ꯃꯍꯥꯛꯅ, ꯒꯨꯒꯜꯅ ꯍꯥꯏꯔꯤꯕꯁꯤ, ꯃꯥꯅ ꯑꯅꯥꯕꯁꯤꯡ ꯐꯍꯜꯂꯝꯃꯤ, ꯃꯤꯇꯥꯡꯕꯁꯤꯡ ꯎꯍꯜꯂꯝꯃꯤ, ꯑꯗꯨꯒ ꯑꯁꯤꯕꯁꯤꯡ ꯍꯤꯡꯒꯠꯂꯝꯃꯤ, ꯏꯁꯤꯡꯒꯤ ꯃꯊꯛꯇ ꯆꯠꯂꯤ ꯃꯌꯥꯝ ꯀꯣ, ꯑꯗꯣ ꯅꯣꯡꯂꯩ ꯅꯨꯡꯁꯤꯠꯄꯨ ꯐꯍꯜꯂꯤ, ꯉꯥ ꯐꯥꯗꯕ ꯃꯇꯝꯗ ꯉꯥ ꯐꯥꯍꯜꯂꯤ, ꯍꯥꯏꯕꯗꯤ ꯃꯤꯑꯣꯏꯕꯅ ꯇꯧꯕ ꯉꯝꯗꯕ ꯊꯕꯛꯁꯤꯡ ꯀꯌꯥ ꯀꯌꯥ ꯖꯤꯁꯨ ꯈ꯭ꯔꯤꯁꯇꯅ ꯇꯧꯕꯤꯔꯝꯃꯤ ꯍꯥꯏꯗꯨꯅ ꯒꯨꯒꯜꯅ ꯍꯥꯏꯔꯤ ꯃꯌꯥꯝ꯫ ꯃꯊꯪ ꯑꯁꯤꯗꯤ ꯑꯩꯅ ꯍꯪꯖꯒꯗꯧꯔꯤꯕꯁꯤ, क्या यीशु मसीह मरने के बाद जीवित हुआ फिर से? हाँ, बाइबल और ईसाई मान्यताओं के अनुसार यीशु मसीह को मृत्यु के बाद तीसरे दिन पुनर्जीवित होने के रूप में जाना जाता है। ये ईस्टर के रूप में मनाया जाता है और उन्होंने कई शिष्यों को ये भी दिखाया कि वे मृत्यु पर विजय प्राप्त कर चुके हैं। ꯄ꯭ꯔꯦꯖ ꯗ ꯂꯣꯔꯗ ꯃꯌꯥꯝ꯫ ꯖꯤꯁꯨ ꯈ꯭ꯔꯤꯁꯇ, ꯍꯥ ꯍꯥꯏꯗꯨꯅ ꯖꯤꯁꯨ ꯈ꯭ꯔꯤꯁꯇ ꯃꯍꯥꯛ ꯑꯁꯤꯕꯕꯨ ꯖꯣꯏ ꯇꯧꯗꯨꯅ ꯍꯨꯝꯅꯤ ꯁꯨꯕ ꯅꯨꯃꯤꯠꯇ ꯍꯤꯡꯒꯠꯈꯤ꯫ ꯃꯍꯥꯛꯅ ꯃꯍꯥꯛꯀꯤ ꯁꯦꯕꯣꯛꯁꯤꯡꯗꯁꯨ ꯎꯍꯟꯈꯤ ꯃꯌꯥꯝ ꯀꯣ꯫ ꯄ꯭ꯔꯦꯖ ꯗ ꯂꯣꯔꯗ꯫ ꯍꯨꯝꯅꯤ ꯁꯨꯕ ꯅꯨꯃꯤꯠꯇ ꯑꯁꯤꯕꯗꯒꯤ ꯍꯤꯡꯒꯠꯈꯤꯕ꯫ ꯑꯗꯨꯒ ꯃꯊꯪꯒꯤ ꯋꯥꯍꯪꯁꯦ ꯃꯌꯥꯝ ꯑꯩꯅ ꯍꯪꯖꯒꯗꯧꯔꯤꯕꯁꯤ, क्या यीशु मसीह दोबारा इस पृथ्वी में आएगा फिर से? ꯑꯃꯨꯛ ꯂꯥꯛꯀꯗ꯭ꯔꯥ ꯍꯥꯏꯅ ꯌꯤꯁꯨ ꯈ꯭ꯔꯤꯁꯇꯁꯦ? हाँ, बाइबल के अनुसार यीशु मसीह पृथ्वी पर दोबारा लौटेंगे। उनका ये आगमन पहले की तरह नहीं होगा, बल्कि वे शक्ति, महिमा और न्याय करने वाले राजा के रूप में आएंगे। ꯄ꯭ꯔꯦꯖ ꯗ ꯂꯣꯔꯗ꯫ ꯍꯥ, ꯂꯥꯛꯀꯅꯤ, ꯖꯤꯁꯨ ꯈ꯭ꯔꯤꯁꯇ ꯇꯥꯏꯕꯪ ꯄꯥꯟꯕꯗ ꯂꯥꯛꯀꯅꯤ, ꯑꯗꯨꯕꯨ ꯃꯍꯥꯛꯅ ꯑꯍꯥꯟꯕ ꯇꯥꯏꯕꯪ ꯄꯥꯟꯕꯗ ꯂꯥꯛꯑꯝꯕꯗꯣ ꯑꯗꯨꯒꯨꯝꯅ ꯑꯣꯏꯔꯔꯣꯏ, ꯃꯇꯤꯛ ꯃꯉꯥꯜꯒ ꯂꯣꯏꯅꯅ ꯋꯥꯌꯦꯟꯅꯕꯒꯤꯗꯃꯛꯇ ꯂꯥꯛꯀꯅꯤ ꯍꯥꯏꯗꯨꯅ ꯒꯨꯒꯜꯅ ꯐꯣꯡꯗꯣꯛꯂꯦꯀꯣ ꯃꯌꯥꯝ꯫ ꯃꯊꯪꯗ ꯑꯩꯅ ꯒꯨꯒꯜꯗ ꯍꯪꯗꯣꯏꯁꯦ, ꯏꯁꯂꯥꯝ ꯙꯔꯃꯒꯤ ꯃꯇꯨꯡ ꯏꯟꯅꯁꯨ ꯌꯦꯡꯁꯤꯀꯣ ꯃꯌꯥꯝ꯫ क्या इस्लाम धर्म के अनुसार यीशु मसीह दोबारा संसार में आएगा? ꯃꯨꯁꯂꯤꯝꯁꯤꯡꯒꯤ ꯃꯇꯨꯡ ꯏꯟꯅ ꯃꯈꯣꯏꯒꯤ ꯂꯥꯏꯔꯤꯛꯇ ꯀꯔꯤ ꯍꯥꯏꯒꯦ ꯌꯦꯡꯃꯤꯟꯅꯁꯦꯕ꯫ हाँ, इस्लाम के अनुसार ईसा मसीह दोबारा दुनिया में आएंगे। ऐसा माना जाता है कि वे कयामत से पहले आसमान से उतरेंगे, झूठे मसीहा का वध करेंगे और फिर दुनिया में शांति स्थापित करेंगे। ꯃꯨꯁꯂꯤꯝꯁꯤꯡꯗꯁꯨ, ꯏꯁꯂꯥꯝꯗꯁꯨ ꯖꯤꯁꯨ ꯈ꯭ꯔꯤꯁꯇ ꯂꯥꯛꯀꯅꯤ, ꯑꯗꯨꯒ ꯃꯁꯤꯍꯥ, ꯖꯨꯊꯦ ꯃꯁꯤꯍꯥ ꯍꯥꯏꯕꯗꯤ ꯁꯥꯖꯤꯟꯅꯕ ꯀꯟꯕꯤꯕ ꯃꯄꯨꯅꯤ ꯍꯥꯏꯗꯨꯅ ꯁꯥꯖꯤꯟꯅꯕꯁꯤꯡ ꯑꯗꯨꯒꯤ ꯋꯙ ꯀꯔꯦꯡꯒꯦ ꯍꯥꯏꯕꯗꯤ ꯃꯈꯣꯏꯁꯤꯡ ꯑꯗꯨꯕꯨ ꯇꯨꯝꯅ ꯃꯥꯡꯍꯟꯒꯅꯤ ꯍꯥꯏꯗꯨꯅ ꯃꯨꯁꯂꯤꯝꯒꯤ ꯂꯥꯏꯔꯤꯛꯇꯁꯨ ꯍꯥꯏ ꯃꯌꯥꯝ ꯀꯣ꯫ ꯃꯌꯥꯝ, ꯃꯊꯪꯗ ꯑꯩꯅ ꯍꯪꯗꯣꯏꯁꯦ, ꯑꯩꯈꯣꯏꯒꯤ ꯀꯨꯔꯥꯟ ꯁꯔꯤꯐꯀꯤ ꯃꯇꯨꯡ ꯏꯟꯅ ꯃꯈꯣꯏꯒꯤ ꯄ꯭ꯔꯣꯐꯦꯠ ꯃꯌꯥꯝꯒꯤ ꯃꯅꯨꯡꯗ ꯀꯔꯝꯕ ꯄ꯭ꯔꯣꯐꯦꯠꯅꯣ ꯂꯥꯛꯀꯗꯕꯁꯦ ꯑꯔꯣꯏꯕ ꯃꯇꯝꯗ ꯍꯥꯏꯕꯗꯣ ꯍꯪꯃꯤꯟꯅꯁꯦꯕ꯫ कुरान शरीफ के अनुसार बहुत सारे प्रॉफेट में से कौन दोबारा पृथ्वी में आएगा? कुरान शरीफ और इस्लामी मान्यताओं के अनुसार हजरत ईसा, जीसस, कयामत के करीब दोबारा पृथ्वी पर आएंगे। वे एक न्यायप्रिय शासक के रूप में शांति स्थापित करेंगे और पैगंबर मोहम्मद की शिक्षाओं के अनुसार दुनिया को मार्गदर्शन देंगे। ꯁꯤꯗꯁꯨ ꯒꯨꯒꯜꯅ ꯍꯥꯏꯔꯤꯕꯁꯦ, ꯀꯨꯔꯥꯟꯒꯤ ꯃꯇꯨꯡ ꯏꯟꯅꯁꯨ ꯀꯌꯥꯃꯠꯀꯤ ꯃꯇꯝꯗ ꯂꯥꯛꯀꯗꯧꯔꯤꯕꯁꯦ ꯖꯤꯁꯨ ꯈ꯭ꯔꯤꯁꯇꯅꯤ ꯍꯥꯏꯗꯨꯅ ꯐꯣꯡꯗꯣꯛꯂꯤꯀꯣ ꯃꯌꯥꯝ꯫ अगर कोई यीशु मसीह पर विश्वास करता है, तो उसका अंत क्या होगा? जो कोई यीशु मसीह पर विश्वास करता है, उसका अंत विनाश नहीं, बल्कि अनंत जीवन और उद्धार है। बाइबल के अनुसार वो नरक की सजा से मुक्त होकर परमेश्वर के साथ स्वर्ग में अनंत जीवन पाता है। ꯄ꯭ꯔꯚꯨ ꯖꯤꯁꯨ ꯈ꯭ꯔꯤꯁꯇꯕꯨ ꯊꯥꯖꯕꯒꯤ ꯑꯔꯣꯏꯕ ꯑꯗꯨꯗꯤ ꯂꯣꯝꯅꯥꯏꯗꯕ ꯍꯤꯡꯕ ꯑꯗꯨꯅꯤ, ꯅꯔꯛꯀꯤ ꯑꯋꯥ ꯃꯩꯆꯥꯛ ꯑꯗꯨ ꯅꯠꯇ꯭ꯔꯦ ꯍꯥꯏꯗꯨꯅ ꯍꯥꯏ ꯃꯌꯥꯝ꯫ Praise the Lord. यीशु मसीह क्रूस पर क्यों मरा था? ꯖꯤꯁꯨ ꯈ꯭ꯔꯤꯁꯇ ꯀ꯭ꯔꯣꯁꯇ ꯀꯔꯤꯒꯤ ꯁꯤꯕꯅꯣ? ईसाई मान्यता के अनुसार यीशु मसीह को क्रूस पर इसलिए मारा गया था, क्योंकि ये मानवता के पापों का प्रायश्चित था, जो ईश्वर से मिलाने के लिए एक सर्वोच्च बलिदान था। प्रेमवश, उन्होंने मनुष्यों के लिए अपने आप को बलिदान कर दिया, ताकि उन्हें मुक्ति और अनंत जीवन मिल सके। Praise the Lord. ꯃꯍꯥꯛꯅ ꯀꯜꯕꯥꯔꯤꯒꯤ ꯀ꯭ꯔꯣꯁꯇ ꯄꯥꯡ ꯇꯤꯡꯕꯤꯕꯁꯤ, ꯃꯌꯥꯝ, ꯃꯍꯥꯛꯅ ꯄꯥꯡ ꯇꯤꯡꯕꯁꯦ ꯃꯍꯥꯛ ꯃꯥ ꯁꯣꯟꯕꯒꯤꯗꯃꯛ ꯃꯔꯝꯅ ꯅꯠꯇꯦ, ꯃꯍꯥꯛ ꯀꯟꯗꯕꯒꯤ, ꯉꯝꯗꯕꯒꯤ ꯅꯠꯇꯦ꯫ ꯀꯣ ꯃꯌꯥꯝ꯫ ꯑꯗꯨꯕꯨ ꯃꯤꯑꯣꯏꯕꯒꯤꯗꯃꯛꯇ ꯄꯥꯞꯀꯤ ꯎꯁꯤꯟ ꯁꯤꯟꯅꯕꯒꯤꯗꯃꯛꯇ ꯏꯁꯣꯔꯅ ꯃꯥꯒꯤ ꯃꯆꯥꯅꯨꯄꯥ ꯍꯥꯏꯕꯗꯤ ꯄ꯭ꯔꯚꯨ ꯖꯤꯁꯨ ꯈ꯭ꯔꯤꯁꯇ ꯂꯥꯛꯄꯤꯕꯅꯤ, ꯏꯁꯣꯔꯒ ꯑꯩꯈꯣꯏꯒꯒꯤ ꯇꯠꯅꯈ꯭ꯔꯕ ꯃꯔꯤ ꯁꯝꯖꯟꯅꯕꯒꯤꯗꯃꯛꯇ ꯍꯥꯏꯗꯨꯅ ꯒꯨꯒꯜꯅ ꯐꯣꯡꯗꯣꯛꯄꯤꯔꯤꯀꯣ ꯃꯌꯥꯝ꯫ यीशु मसीह संसार में दोबारा आने का संकेत चिन्ह क्या क्या है? बाइबल के अनुसार यीशु मसीह के दोबारा आने के संकेतों में दुनिया भर में युद्ध, अकाल, भूकंप और बीमारियां शामिल हैं। इसके अलावा ईसाइयों पर अत्याचार बढ़ना, मसीह विरोधी का आना, सुसमाचार का प्रचार, नैतिकता का गिरना और प्राकृतिक आपदाएं भी उनके आने के संकेत हैं। Praise the Lord. ꯌꯤꯁꯨ ꯈ꯭ꯔꯤꯁꯇ ꯃꯊꯪ ꯑꯅꯤꯔꯛ ꯁꯨꯕ ꯑꯣꯏꯅ ꯂꯥꯛꯀꯗꯕꯒꯤ ꯈꯨꯗꯝꯁꯤꯡꯗꯤ ꯂꯩꯕꯥꯛ ꯑꯃꯅ ꯂꯩꯕꯥꯛ ꯑꯃꯒꯤ ꯃꯊꯛꯇ ꯂꯥꯟꯗꯥꯔꯛꯄ, ꯌꯨꯍꯥꯔ ꯍꯥꯔꯛꯄ ꯃꯌꯥꯝ ꯀꯣ, ꯍꯥꯏꯔꯤꯕꯁꯤꯡ ꯑꯁꯦ ꯌꯤꯁꯨ ꯈ꯭ꯔꯤꯁꯇꯅ ꯑꯃꯨꯛ ꯂꯥꯛꯄꯒꯤ ꯃꯇꯝ ꯑꯣꯏꯔꯦ ꯍꯥꯏꯕꯒꯤ ꯈꯨꯗꯝꯅꯤ꯫ ꯑꯗꯨꯕꯨ ꯑꯦꯛꯖꯦꯛ ꯌꯤꯁꯨ ꯈ꯭ꯔꯤꯁꯇ ꯂꯥꯛꯄꯒꯤ ꯃꯇꯝꯁꯦ ꯌꯧꯔꯦ ꯍꯥꯏꯕꯗꯨꯗꯤ ꯀꯅꯥꯝꯇꯅ ꯍꯥꯏꯕ ꯉꯝꯗꯦꯕꯀꯣ ꯃꯌꯥꯝ꯫ ꯑꯗꯨꯕꯨ ꯁꯤꯝꯕꯜ ꯈꯔ, ꯃꯥꯒꯤ ꯁꯤꯒꯅꯦꯜ ꯈꯔꯗꯣ ꯑꯗꯨ ꯑꯁꯤꯅꯤ꯫ यीशु मसीह का असली संदेश क्या है? यीशु मसीह का असली संदेश परमेश्वर के राज्य की स्थापना और लोगों के लिए पश्चाताप का सुसमाचार था। उन्होंने प्रेम, क्षमा, सेवा और ईश्वर के प्रति समर्पण पर जोर दिया, जो नियमों के पालन से ज्यादा महत्वपूर्ण था। उनका संदेश क्षमा और अनंत जीवन का मार्ग था। Praise the Lord. ꯌꯤꯁꯨ ꯈ꯭ꯔꯤꯁꯇ ꯅꯨꯡꯁꯤꯕ, ꯀꯣꯛꯄꯤꯕ, ꯆꯥꯟꯕꯤꯕ, ꯂꯩꯁꯦꯝꯕꯤꯕ ꯃꯄꯨꯒꯤ ꯃꯇꯤꯛ ꯃꯉꯥꯜ ꯐꯣꯡꯗꯣꯛꯄꯤꯕꯅꯤ꯫ क्या यीशु मसीह अभी तक जीवित है? ईसाई धर्म के अनुसार यीशु मसीह अब भी जीवित हैं। उन्हें शारीरिक रूप से पुनर्जीवित किया गया था और वे स्वर्ग में परमेश्वर के साथ हैं। बाइबल के अनुसार वे हमेशा के लिए रहेंगे और जल्द ही वापस आएंगे। Praise the Lord. ꯌꯤꯁꯨ ꯈ꯭ꯔꯤꯁꯇ ꯑꯍꯤꯡꯕ, ꯍꯤꯡꯗꯨꯅ ꯂꯩꯕ ꯃꯄꯨꯅꯤꯀꯣ ꯃꯌꯥꯝ꯫ ꯃꯁꯤꯅꯤ ꯃꯌꯥꯝ, ꯋꯥꯍꯪ ꯈꯔꯗꯪ ꯑꯩꯅ ꯂꯧꯊꯣꯛꯆꯕꯅꯤ꯫ ꯑꯇꯣꯞ ꯑꯇꯣꯞꯄ ꯙꯔꯃꯒꯤ ꯃꯇꯥꯡꯗꯗꯤ ꯑꯩ ꯌꯥꯝꯅ ꯆꯪꯖꯗ꯭ꯔꯦ, ꯑꯗꯨꯕꯨ ꯃꯨꯁꯂꯤꯝ ꯙꯔꯃꯗꯁꯨ ꯌꯤꯁꯨ ꯈ꯭ꯔꯤꯁꯇꯒꯤ ꯃꯇꯥꯡꯗ, ꯍꯥꯏꯕꯗꯤ ꯀꯌꯥꯃꯠꯀꯤ ꯃꯇꯝꯗ ꯑꯃꯨꯛ ꯂꯥꯛꯀꯅꯤ ꯍꯥꯏꯕꯁꯤ ꯏꯗꯨꯅ ꯂꯩꯔꯝꯃꯦ꯫ ꯃꯁꯤ ꯑꯩꯅ ꯅꯠꯇꯦ, ꯒꯨꯒꯜꯅ ꯍꯥꯏꯕꯅꯤꯀꯣ ꯃꯌꯥꯝ, ꯑꯗꯨꯒ ꯑꯥꯌꯠꯀ ꯂꯣꯏꯅꯅ ꯍꯥꯏꯕꯅꯤ꯫ ꯉꯁꯤ ꯑꯩꯅ ꯃꯌꯥꯝꯗ ꯇꯥꯍꯟꯖꯔꯤꯕꯁꯤ ꯀꯔꯤꯒꯤꯅꯣ? ꯉꯁꯤ ꯑꯩꯅ ꯖꯤꯁꯨ ꯈ꯭ꯔꯤꯁꯇꯒꯤ ꯃꯇꯥꯡꯗ ꯑꯩꯅ ꯒꯨꯒꯜꯗꯒꯤ ꯅꯠꯇ꯭ꯔꯒꯁꯨ ꯕꯥꯏꯕꯜꯗꯒꯤ ꯑꯩꯅ ꯍꯪꯉꯝꯗꯗꯅ ꯑꯇꯣꯞꯄ ꯐꯤꯜꯝ ꯁ꯭ꯇꯥꯔ ꯑꯃꯒꯤ ꯃꯔꯝꯗ, ꯁ꯭ꯄꯣꯔꯠꯁꯃꯦꯟ ꯑꯃꯒꯤ ꯃꯔꯝꯗ ꯅꯩꯅꯔꯒ ꯂꯩꯔꯝꯕ ꯌꯥꯏ꯫ ꯑꯗꯨꯕꯨ ꯑꯩꯅ ꯖꯤꯁꯨ ꯈ꯭ꯔꯤꯁꯇꯒꯤ ꯃꯔꯝꯗ ꯍꯪꯖꯔꯤꯕ, ꯅꯩꯅꯖꯔꯤꯕ, ꯑꯗꯣꯝꯗ ꯇꯥꯍꯟꯖꯕꯒꯤ ꯃꯔꯝꯗꯤ, ꯖꯤꯁꯨ ꯈ꯭ꯔꯤꯁꯇ ꯍꯥꯏꯔꯤꯕ ꯃꯄꯨ ꯑꯃ ꯇꯥꯏꯕꯪ ꯄꯥꯟꯕꯗ ꯂꯥꯛꯄꯤꯔꯝꯃꯤ, ꯑꯗꯨꯒ ꯃꯍꯥꯛ ꯑꯁꯦ ꯀꯅꯥꯅꯣ ꯍꯥꯏꯕꯁꯦ ꯑꯩ ꯈꯪꯉꯝꯗꯦꯕ꯫ ꯑꯩ ꯌꯥꯔꯝꯗꯕ ꯃꯤꯅꯦꯕ꯫ ꯖꯤꯁꯨ ꯈ꯭ꯔꯤꯁꯇꯁꯦ ꯍꯥꯎꯒꯤꯅꯤ ꯍꯥꯏꯗꯨꯅ ꯈꯜꯂꯝꯕ ꯃꯤꯅꯦꯕ꯫ ꯍꯥꯏꯕꯗꯤ ꯍꯥꯎꯒꯤ ꯇꯣꯉꯥꯟꯕ ꯙꯔꯃ ꯑꯃ, ꯀꯣ, ꯍꯥꯏꯕꯗꯤ ꯖꯥꯠ ꯄꯨꯝꯅꯃꯛꯀꯤ ꯃꯇꯨꯡ ꯏꯟꯅ ꯋꯥꯔꯜꯗ ꯒꯨꯒꯜꯅꯁꯨ 4000 ꯍꯦꯟꯕ ꯙꯔꯃ ꯂꯩ ꯍꯥꯏꯗꯨꯅ ꯍꯥꯏꯕꯤꯔꯤꯕ꯫ ꯑꯗꯨꯅ ꯑꯩꯈꯣꯏꯒꯤ ꯙꯔꯃ, ꯃꯤꯒꯤ ꯙꯔꯃ ꯍꯥꯏꯅ ꯂꯩꯕ ꯑꯗꯨꯃꯥꯏꯅ ꯈ꯭ꯔꯤꯁꯇꯤꯌꯥꯟ ꯍꯥꯏꯕꯁꯦ ꯍꯥꯎꯒꯤꯔꯥ ꯍꯥꯏꯗꯨꯅ ꯈꯜꯂꯝꯃꯦꯕꯀꯣ ꯃꯌꯥꯝ꯫ ꯑꯗꯨꯒꯤ ꯃꯔꯝꯅ, ꯑꯗꯨꯕꯨ ꯈ꯭ꯔꯤꯁꯇꯤꯌꯥꯟ ꯍꯥꯏꯕꯁꯤꯗꯤ ꯍꯥꯎ ꯈꯛꯇꯪꯒꯤ ꯑꯣꯏꯔꯝꯗ꯭ꯔꯦ꯫ ꯈ꯭ꯔꯤꯁꯇꯤꯌꯥꯟ ꯍꯥꯏꯕꯁꯤꯗꯤ ꯄꯨꯝꯅꯃꯛꯀꯤ, ꯃꯤꯑꯣꯏꯕ ꯄꯨꯝꯅꯃꯛꯀꯤ ꯑꯣꯏꯔꯝꯃꯤ꯫ ꯑꯗꯨꯅ ꯋꯥꯔꯜꯗ ꯈ꯭ꯋꯥꯏꯗꯒꯤ ꯆꯥꯎꯕ ꯙꯔꯃ ꯍꯥꯏꯔꯒꯗꯤ ꯈ꯭ꯔꯤꯁꯇꯤꯌꯥꯟꯁꯦ ꯑꯣꯏ ꯂꯩꯔꯝꯃꯦꯀꯣ ꯃꯌꯥꯝ꯫ ꯑꯗꯣ ꯍꯥꯏꯔꯤꯕ ꯖꯤꯁꯨ ꯈ꯭ꯔꯤꯁꯇꯁꯦ ꯌꯥꯗꯕꯒꯤ, ꯈꯪꯗꯕꯒꯤ ꯃꯔꯝꯅ ꯃꯤ ꯃꯉꯥ ꯇꯔꯨꯛꯅ ꯃꯥꯟꯅꯔꯒ ꯀꯝꯄꯥꯎꯟꯗ ꯆꯪꯉꯒ ꯀꯥꯕꯨꯡꯒꯟꯁ ꯍꯥꯏꯅ ꯍꯧꯖꯤꯛ ꯂꯩꯔꯤꯁꯦ, ꯑꯁꯤꯒ ꯒꯦꯠ ꯑꯍꯤꯡꯗ ꯄꯨꯡ 11ꯃꯨꯛ ꯇꯥꯕ ꯃꯇꯝꯗ ꯅꯨꯃꯤꯗꯥꯡꯒꯤ ꯒꯦꯠ ꯀꯥꯎꯅ ꯊꯨꯒꯥꯏꯅ ꯆꯪꯉꯒ ꯄꯥꯁꯇꯔ ꯑꯃꯕꯨ ꯐꯨꯔꯝꯕ ꯃꯤꯅꯦꯕ, ꯀꯜꯂꯦ ꯍꯥꯏꯗꯨꯅ, ꯌꯨ ꯉꯥꯎꯗꯨꯅ꯫ ꯑꯗꯨꯕꯨ ꯃꯊꯪꯒꯤ ꯅꯨꯃꯤꯠꯇ ꯃꯈꯣꯏꯅ ꯀꯝꯄ꯭ꯔꯣꯃꯥꯏꯁ ꯇꯧꯁꯤ, ꯂꯥꯛꯎ, ꯆꯔꯆꯇ, ꯀꯝꯄꯥꯎꯟꯗ ꯏꯁꯣꯔ ꯈꯨꯔꯨꯝꯃꯒ ꯂꯩꯖꯕ ꯄꯥꯁꯇꯔ ꯑꯃꯗ ꯑꯍꯤꯡꯗ ꯆꯪꯉꯒ ꯐꯨꯕ ꯍꯥꯏꯕꯁꯤ ꯌꯥꯝꯅ ꯐꯠꯇꯦ꯫ ꯑꯗꯨꯅ ꯂꯥꯛꯎ, ꯋꯥꯔꯤꯁꯦ ꯂꯣꯏꯁꯤꯟꯅꯁꯤ ꯍꯥꯏꯗꯨꯅ ꯍꯥꯏ꯫ ꯑꯗꯨꯕꯨ ꯑꯩ ꯆꯠꯅꯤꯡꯗꯦꯕ ꯃꯌꯥꯝ꯫ ꯃꯔꯝꯗꯤ ꯏꯁ, ꯀꯔꯤꯁꯨ ꯅꯠꯇꯦ ꯍꯥꯏꯅ ꯏꯂꯥꯏ ꯂꯥꯏꯉꯩ ꯈꯜꯂꯝꯃꯦꯕ, ꯖꯤꯁꯨ ꯈ꯭ꯔꯤꯁꯇꯗꯣ ꯀꯅꯥꯅꯣ ꯍꯥꯏꯕꯗꯣ ꯈꯪꯗꯕꯒꯤ ꯃꯔꯝꯅ꯫ ꯑꯗꯨꯕꯨ ꯃꯊꯪꯒꯤ ꯅꯨꯃꯤꯠꯇ ꯅꯨꯃꯤꯗꯥꯡꯒꯤ ꯄꯨꯡ 5ꯃꯨꯛ ꯇꯥꯕ ꯃꯇꯝꯗ ꯑꯩꯈꯣꯏꯒꯤ ꯇꯥꯆꯧ ꯍꯖꯥꯔꯤ, ꯑꯩꯈꯣꯏꯒꯤ ꯂꯩꯈꯤꯗ꯭ꯔꯕ ꯑꯩꯒꯤ ꯇꯥꯆꯧ, ꯃꯍꯥꯛꯅ ꯃꯥꯒꯤ ꯌꯨꯝꯗ WWE, World Wrestling Entertainment ꯍꯥꯏꯔꯤꯕꯗꯣ ꯃꯈꯣꯏꯒꯤ ꯇꯤꯚꯤꯗ ꯌꯦꯡꯗꯨꯅ ꯂꯩꯔꯤꯉꯩ ꯃꯇꯝꯗ ꯃꯌꯥꯝ, ꯏꯀꯟ ꯀꯜꯂꯝꯕ ꯀꯁꯥꯔꯒꯤ ꯑꯍꯥꯟꯕ ꯚꯤꯗꯤꯑꯣ ꯑꯦꯜꯕꯝꯗ ꯍꯦꯔꯣ ꯑꯣꯏꯅ ꯀꯨꯝꯃꯝꯕ, ꯁꯤꯕ ꯆꯤꯡ ꯀꯨꯝꯃꯝꯕ, ꯑꯣꯜ ꯑꯁꯥꯝ ꯗꯥꯟꯁ ꯀꯝꯄꯤꯇꯤꯁꯟꯗ ꯐꯥꯔꯁ ꯄ꯭ꯔꯥꯏꯖ ꯐꯪꯗꯨꯅ ꯑꯅꯥꯕꯒꯁꯦ ꯌꯥꯎꯗꯅ, ꯑꯃꯠꯇ ꯌꯥꯎꯗꯅ ꯈꯤꯡ ꯈꯤꯡ ꯂꯥꯎ ꯂꯩꯔꯝꯕ ꯑꯩꯁꯦ ꯀꯣꯛꯇ ꯀꯅꯥꯒꯨꯝꯕ ꯑꯃꯅ ꯅꯝꯁꯤꯜꯂꯒ ꯄꯥꯏꯕ ꯑꯗꯨꯃꯥꯏꯅ ꯑꯩꯁꯦ ꯂꯣꯏ ꯃꯝꯖꯤꯟꯈꯤꯕꯅꯤ꯫ ꯃꯌꯥꯝ ꯆꯠꯄ ꯉꯝꯈꯤꯗꯕꯅꯤ꯫ ꯏꯁꯣꯔꯒꯤ ꯆꯩ ꯀꯔꯤꯅꯣ ꯍꯥꯏꯕ ꯑꯩ ꯐꯖꯅ ꯈꯪꯈꯤ꯫ ꯐꯝꯊꯈꯤꯕꯅꯤ꯫ ꯄꯨꯝꯅꯃꯛ ꯂꯣꯏꯅ ꯉꯥꯎꯔꯒ ꯂꯩꯔꯒ ꯂꯩꯈꯤꯕꯅꯤ꯫ ꯏꯃꯥꯒꯤ ꯃꯈꯣꯡ ꯄꯥꯏꯗꯨꯅ ꯁꯤꯔꯅꯤ ꯍꯥꯏꯗꯨꯅ ꯀꯞꯄꯝꯃꯕ, ꯍꯤꯡꯒꯅꯤ ꯍꯥꯏꯕ ꯁꯨꯡꯊꯥ ꯊꯥꯖꯔꯨꯗ꯭ꯔꯕ ꯃꯌꯥꯝ, ꯌꯦꯡꯉꯨ ꯌꯦꯡꯉꯨꯕ ꯄꯨꯝꯅꯃꯛ ꯂꯣꯏꯅ ꯂꯩꯔꯒ ꯂꯩꯕꯅꯤ꯫ ꯀꯔꯤꯒꯤꯅꯣ? ꯃꯔꯝꯗꯤ ꯖꯤꯁꯨ ꯈ꯭ꯔꯤꯁꯇ ꯃꯍꯥꯛ ꯑꯍꯤꯡꯕ ꯏꯁꯣꯔ ꯑꯣꯏꯕꯒꯤ ꯃꯔꯝꯅꯅꯤ꯫ ꯍꯥꯏꯔꯤꯕ ꯄꯥꯁꯇꯔ ꯑꯗꯣ, ꯄꯥꯁꯇꯔꯗꯨꯒ ꯑꯩꯅ ꯐꯨꯔꯤꯗꯣ, ꯑꯩꯈꯣꯏꯅ ꯐꯨꯔꯤꯗꯣ ꯄꯥꯁꯇꯔꯗꯨꯒ ꯐꯨꯕ ꯅꯠꯇꯦ, ꯄꯥꯁꯇꯔꯒꯤ ꯅꯨꯡꯗꯨꯒ ꯊꯋꯥꯏ ꯑꯁꯦꯡꯕ ꯌꯥꯎꯕ, ꯍꯣꯂꯤ ꯁ꯭ꯄꯤꯔꯤꯠ ꯌꯥꯎꯕ ꯄꯥꯁꯇꯔ ꯑꯣꯏ ꯂꯩꯔꯝꯃꯦꯕ꯫ ꯍꯥꯏꯕꯗꯤ ꯅꯧꯅ ꯄꯣꯛꯄ ꯈ꯭ꯔꯤꯁꯇꯤꯌꯥꯟ꯫ ꯌꯤꯁꯨ ꯈ꯭ꯔꯤꯁꯇ ꯊꯥꯖꯕꯁꯦ ꯃꯌꯥꯝ, ꯌꯤꯁꯨ ꯈ꯭ꯔꯤꯁꯇ ꯍꯥꯏꯕꯗꯤ ꯌꯤꯁꯨ ꯈ꯭ꯔꯤꯁꯇꯁꯦ ꯃꯍꯥꯛꯅ ꯑꯩꯈꯣꯏ ꯊꯥꯖꯕꯁꯤꯡꯒꯤ ꯅꯨꯡꯗ ꯂꯣꯏꯅꯕꯤ ꯍꯥꯏꯕ ꯃꯌꯥꯝ ꯀꯣ꯫ ꯑꯗꯨꯅ ꯏꯁꯣꯔꯅ ꯑꯩꯉꯣꯟꯗ ꯑꯁꯥꯎꯕ ꯑꯃ, ꯏꯁꯣꯔꯒꯤ ꯑꯁꯥꯎꯕ ꯅꯠꯇꯦ, ꯏꯁꯣꯔꯅ ꯑꯩꯉꯣꯟꯗ ꯈꯪꯍꯟꯕ ꯍꯥꯏꯇꯥꯔꯦ ꯃꯌꯥꯝ꯫ ꯈꯪꯍꯜꯂꯛꯄ ꯃꯇꯝꯗ ꯑꯩ ꯑꯗꯨꯃꯥꯏꯅ ꯑꯩ ꯆꯠꯄ ꯉꯝꯗꯗꯨꯅ ꯁꯤꯔꯅꯤ ꯍꯥꯏꯗꯨꯅ ꯍꯤꯗꯥꯛ ꯆꯥꯅꯕ, ꯍꯤꯗꯥꯛ ꯆꯥꯔꯁꯨ ꯐꯠꯇꯕ ꯃꯌꯥꯝ, ꯑꯩꯁꯦ ꯃꯤꯍꯨꯟꯁꯦ ꯗꯨꯡ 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 ꯆꯣꯡꯉꯒ ꯂꯩꯈ꯭ꯔꯕꯅꯤ꯫ ꯑꯗꯨꯒ ꯃꯈꯣꯏꯅ ꯀꯝꯄ꯭ꯔꯣꯃꯥꯏꯁꯀꯤ "ꯂꯥꯛꯑꯣ, ꯂꯥꯛꯑꯣ" ꯍꯥꯏꯅ ꯀꯧꯔꯛꯏ꯫ ꯑꯃꯁꯨꯡ ꯑꯩꯅ ꯆꯠꯂꯨꯔꯦ, ꯑꯩꯈꯣꯏ ꯆꯠꯂꯦ, ꯑꯩ ꯆꯠꯄ ꯉꯝꯗꯦ, ꯂꯦꯞꯄꯁꯦ ꯉꯝꯗꯕꯅꯤ ꯃꯌꯥꯝ, ꯁꯦꯡꯅ꯫ ꯂꯦꯞꯄꯁꯦ, ꯕꯦꯂꯦꯟꯁꯀꯁꯦ ꯄꯨꯕ ꯉꯝꯗ꯭ꯔꯕꯅꯤ, ꯈꯣꯡꯅ ꯂꯩꯕꯥꯛꯇ ꯂꯦꯞꯄꯤꯁꯦ ꯅꯨꯡꯁꯤꯠꯇ ꯂꯦꯞꯄ ꯑꯗꯨꯃꯥꯏꯅ ꯇꯧꯔꯕꯅꯤ, ꯂꯣꯏꯅ ꯂꯩꯔꯒ ꯂꯩꯔꯕꯅꯤ꯫ ꯁꯨꯃꯥꯏꯅ ꯄꯥꯏꯗ꯭ꯔꯒꯗꯤ ꯂꯦꯞꯄ ꯉꯝꯗꯕ ꯃꯌꯥꯝ ꯀꯣ꯫ ꯑꯗꯨꯗꯒꯤꯗꯤ ꯑꯩ ꯃꯉꯥꯏꯔꯦ ꯍꯥꯏꯅ ꯇꯧꯔꯝꯕꯗꯨ ꯅꯣꯡꯃ ꯃꯃꯥꯡꯗ ꯑꯩ ꯁꯤꯔꯅꯤ, ꯁꯤꯔꯅꯤ ꯍꯥꯏꯗꯨꯅ ꯍꯥꯏꯕ ꯍꯧꯈ꯭ꯔꯦꯕꯀꯣ꯫ ꯑꯗꯨꯒ ꯑꯩꯈꯣꯏꯅ ꯀꯝꯄ꯭ꯔꯣꯃꯥꯏꯁꯀꯤꯗꯃꯛꯇ ꯆꯠꯄ ꯃꯇꯝꯗ ꯃꯈꯣꯏ ꯄꯥꯁꯇꯔꯗꯨꯅ, ꯈꯨꯠ ꯊꯥꯈꯤꯕ ꯄꯥꯁꯇꯔꯗꯨꯅ ꯂꯦꯞꯈꯠꯂꯒ ꯍꯥꯏ, "ꯑꯩꯉꯣꯟꯗ ꯐꯨꯈꯤꯕꯁꯤꯡ ꯑꯗꯣ ꯊꯣꯛꯄꯤꯔꯛꯎ, ꯑꯩ ꯅꯈꯣꯏꯒꯤꯗꯃꯛꯇ ꯏꯁꯣꯔꯗ ꯍꯥꯏꯖꯒꯦ꯫" ꯑꯩꯈꯣꯏꯅ ꯉꯔꯥꯡ ꯐꯨꯔꯝꯃꯒ ꯐꯨꯔꯤꯕ ꯃꯥꯅ ꯀꯦꯁ ꯇꯧꯔꯛꯄꯒꯤ ꯃꯍꯨꯠꯇ, ꯂꯃꯟ ꯈꯨꯝꯃꯛꯄꯒꯤ ꯃꯍꯨꯠꯇ, "ꯂꯦꯞꯈꯠꯂꯨ, ꯑꯩ ꯅꯈꯣꯏꯒꯤꯗꯃꯛꯇ ꯏꯁꯣꯔꯗ ꯍꯥꯏꯖꯒꯦ" ꯍꯥꯏꯕ ꯃꯇꯝꯁꯤꯗ, ꯑꯩꯅ ꯈꯜꯂꯝꯕꯅ, ꯑꯩ ꯆꯠꯄꯁꯨ ꯉꯝꯗ꯭ꯔꯦ, ꯌꯦꯡꯕꯁꯨ ꯉꯝꯗ꯭ꯔꯦ, ꯑꯩ ꯂꯣꯏ ꯀꯣꯛ ꯉꯥꯎꯔꯒ ꯂꯩꯔꯦ, ꯑꯩꯁꯦ ꯁꯤꯔꯅꯤ꯫ ꯑꯗꯨꯒꯤ ꯃꯊꯛꯇ ꯑꯃꯨꯛꯀ ꯑꯃꯨꯛ ꯀꯦꯁ ꯇꯧꯁꯜꯂꯛꯑꯒꯗꯤ, ꯃꯌꯥꯝ, ꯃꯤꯒꯤ ꯌꯨꯝ ꯑꯃꯗ, ꯏꯁꯣꯔ ꯈꯨꯔꯨꯝꯕ ꯃꯐꯝ ꯑꯃꯗ ꯆꯪꯉꯒ ꯐꯨꯕ ꯍꯥꯏꯕꯁꯤ ꯌꯥꯝ ꯐꯠꯇꯕ, ꯌꯥꯝꯅ ꯑꯔꯥꯟꯕ ꯊꯕꯛ ꯅꯠꯇ꯭ꯔꯥ ꯃꯌꯥꯝ? ꯑꯦꯅꯤ ꯙꯔꯃ ꯑꯗꯨꯝ ꯈꯜꯂꯒ ꯌꯦꯡꯕꯤꯌꯣꯕ꯫ ꯗꯦꯁꯥ, ꯑꯦꯅꯤ ꯙꯔꯃ ꯑꯃꯒꯤ ꯂꯨꯆꯤꯡꯕ ꯑꯃꯗ ꯑꯍꯤꯡꯗ ꯆꯪꯉ ꯐꯨꯔꯨꯔꯗꯤ ꯌꯨ ꯉꯥꯎꯔꯒ, ꯑꯗꯨꯗꯤ ꯃꯩ ꯍꯧꯗꯣꯏꯅꯦꯕ꯫ ꯌꯨꯝꯒ ꯃꯩ ꯊꯥꯗꯣꯛꯇꯅ, ꯃꯌꯥꯝ ꯀꯣ, ꯐꯨꯕꯤꯗꯅ, ꯖꯦꯜꯗ ꯊꯝꯕꯤꯗꯅ ꯍꯥꯠꯇꯣꯛꯈꯤꯕꯕꯨ ꯌꯥꯏ꯫ ꯑꯗꯨꯕꯨ ꯄꯥꯁꯇꯔꯁꯤꯅ ꯀꯔꯤꯒꯤꯗꯃꯛꯇꯅꯣ ꯄ꯭ꯔꯦꯌꯔ ꯇꯧꯒꯦ ꯍꯥꯏꯔꯤꯁꯤ, ꯏꯁꯣꯔꯗ ꯈꯨꯔꯨꯝꯕꯤꯒꯦ ꯅꯈꯣꯏꯒꯤꯗꯃꯛꯇ ꯍꯥꯏꯔꯤꯁꯦ, ꯂꯃꯟ ꯈꯨꯝꯕꯒꯤ ꯃꯍꯨꯠꯇ? ꯑꯗꯨꯒ ꯑꯩꯅ ꯃꯇꯝꯗꯨꯒ ꯑꯩꯅ ꯆꯦꯟꯁꯤꯜꯂꯒ ꯄꯥꯁꯇꯔꯗꯨꯒꯤ ꯃꯈꯣꯡ ꯄꯥꯏꯔꯒ ꯑꯩ ꯀꯣꯜꯂꯤ ꯑꯃꯁꯨꯡ ꯍꯥꯏ, "ꯑꯣꯖꯥ, ꯑꯩ ꯂꯥꯜꯂꯦ, ꯑꯩꯕꯨ ꯉꯥꯛꯄꯤꯌꯨ" ꯍꯥꯏꯕꯅꯦꯕ꯫ ꯃꯁꯤ ꯑꯩꯅ ꯍꯥꯏꯕꯒꯤ ꯃꯔꯝꯗꯤ ꯑꯩꯈꯣꯏꯒꯤ ꯃꯩꯇꯩꯒꯤ ꯄ꯭ꯔꯃꯥꯟꯗ ꯍꯥꯏꯕꯅꯤ, "ꯂꯤꯟꯅ ꯆꯤꯛꯄ ꯃꯤꯅ ꯂꯤꯟꯒꯤ ꯍꯨ ꯆꯩꯅꯥꯗꯣ ꯃꯁꯛ ꯈꯪꯉꯤ"꯫ ꯑꯩ ꯁꯤꯒꯗꯧꯔꯦ, ꯑꯩ ꯌꯦꯡꯕ ꯉꯝꯗ꯭ꯔꯦ, ꯆꯠꯄ ꯉꯝꯗ꯭ꯔꯦ, ꯑꯩꯅ ꯇꯧꯈꯤꯕ ꯄꯥꯞ ꯇꯧꯍꯩꯗꯕ ꯄꯨꯝꯅꯃꯛ ꯅꯤꯡꯁꯤꯡꯉꯦ꯫ ꯗꯌꯥꯅꯟ, ꯅꯪꯁꯦ ꯈ꯭ꯋꯥꯏꯗꯒꯤ ꯐꯠꯇꯕ ꯃꯤꯅꯤ, ꯅꯪꯁꯦ ꯏꯁꯣꯔꯅ ꯍꯥꯠꯇꯣꯛꯄꯗ ꯃꯇꯤꯛ ꯆꯥꯔꯕ ꯃꯤꯅꯤ ꯍꯥꯏꯅ ꯏꯁꯥꯅ ꯏꯁꯥꯗ ꯈꯟꯖꯔꯦ꯫ ꯃꯌꯥꯝ ꯗꯥꯛꯇꯔꯁꯤꯡ ꯇꯥꯟꯅꯕ ꯃꯇꯝꯗꯁꯨ ꯁꯥꯏꯀꯦꯇ꯭ꯔꯤꯛ ꯗꯥꯛꯇꯔꯗ ꯆꯠꯂꯣ ꯍꯥꯏꯗꯨꯅ ꯍꯥꯏꯔꯦ꯫ ꯇꯨꯝꯅꯕꯒꯤ ꯍꯤꯗꯥꯛ ꯆꯥꯎ ꯍꯥꯏꯅ ꯇꯨꯝꯅꯕꯒꯤ ꯍꯤꯗꯥꯛ ꯄꯤꯔꯒ ꯍꯦꯟꯅ ꯑꯋꯥꯕ ꯐꯥꯎꯔꯛꯈ꯭ꯔꯦ꯫ ꯊꯕꯛ ꯇꯧꯕ ꯉꯝꯃꯛꯇ꯭ꯔꯦ, ꯆꯠꯄ ꯉꯝꯃꯛꯇ꯭ꯔꯦ ꯃꯌꯥꯝ꯫ ꯑꯗꯨꯕꯨ ꯍꯥꯏꯔꯤꯕ ꯄꯥꯁꯇꯔꯗꯨꯅ ꯑꯩꯒꯤꯗꯃꯛꯇ ꯃꯃꯤꯠꯇꯒꯤ ꯃꯄꯤ ꯇꯥꯕ ꯃꯈꯩ ꯍꯥꯏꯖꯩꯌꯦꯕ, "ꯌꯤꯁꯨ ꯈ꯭ꯔꯤꯁꯇ ꯅꯍꯥꯛꯅ ꯂꯥꯛꯄꯤꯕꯗꯤ ꯀꯟꯕꯤꯕ ꯂꯥꯛꯄꯅꯤ, ꯃꯈꯣꯏ ꯄꯥꯞ ꯆꯦꯜꯂꯕꯁꯤꯡꯅꯤ, ꯃꯈꯣꯏꯕꯨ ꯀꯟꯕꯤꯌꯨ" ꯍꯥꯏꯅ꯫ ꯅꯨꯃꯤꯠꯇꯨꯗꯒꯤ ꯑꯩ ꯖꯤꯁꯨ ꯍꯥꯏꯕꯁꯦ ꯀꯅꯥꯅꯣ ꯍꯥꯏꯕꯁꯦ ꯍꯪꯕ ꯍꯧꯈꯤꯕ꯫ ꯃꯃꯥꯡꯗꯗꯤ ꯑꯩ ꯈꯪꯉꯝꯗꯦ, ꯃꯤꯅ ꯍꯥꯏꯕ ꯇꯥꯔꯒ ꯂꯩꯔꯝꯕꯅꯦꯕ꯫ ꯈ꯭ꯔꯤꯁꯇꯤꯌꯥꯟꯁꯦ ꯍꯥꯎꯒꯤꯅꯤ, ꯃꯤꯅ ꯍꯥꯏꯕ ꯇꯥꯔꯒ, "ꯑꯣ, ꯆꯨꯝꯃꯤ" ꯍꯥꯏꯅ ꯑꯩꯅꯁꯨ ꯑꯗꯨꯝ ꯃꯤꯅ ꯍꯥꯏꯕ ꯇꯥꯔꯒ ꯍꯥꯏꯕ꯫ ꯑꯗꯨꯕꯨ ꯅꯣꯡꯃꯇꯁꯨ ꯕꯥꯏꯕꯜ ꯄꯥꯔꯒ ꯕꯥꯏꯕꯜꯒꯤ ꯑꯆꯨꯝꯕ ꯀꯔꯤꯅꯣꯁꯨ ꯈꯪꯉꯨꯗꯦ, ꯌꯤꯁꯨ ꯈ꯭ꯔꯤꯁꯇꯒꯤ ꯃꯔꯝꯗꯁꯨ ꯈꯪꯉꯨꯗꯦ ꯃꯌꯥꯝ ꯀꯣ꯫ ꯑꯗꯨꯕꯨ ꯇꯥꯏꯕꯪꯄꯥꯟꯕꯒꯤ ꯑꯣꯏꯕꯗ ꯗꯥꯟꯁ ꯁꯥꯔꯒ ꯂꯩꯔꯝꯃꯤ꯫ ꯒꯣꯕꯤꯟꯗꯒꯤ ꯗꯥꯟꯁ ꯁꯥꯔꯒ ꯑꯣꯜ ꯑꯁꯥꯝ ꯗꯥꯟꯁ ꯀꯝꯄꯤꯇꯤꯁꯟꯗꯒ ꯐꯥꯔꯁ ꯄ꯭ꯔꯥꯏꯖ ꯐꯪꯗꯅ, ꯃꯌꯥꯝ ꯚꯤꯗꯤꯑꯣ ꯑꯦꯜꯕꯝꯒ ꯀꯨꯝꯗꯅ ꯇꯥꯏꯕꯪꯄꯥꯟꯕꯒꯤꯗ ꯂꯩꯔꯝꯃꯤ꯫ ꯏꯁꯣꯔꯒꯤ ꯃꯇꯥꯡꯗꯗꯤ ꯀꯔꯤꯁꯨ ꯈꯪꯉꯝꯗ꯭ꯔꯦꯕ꯫ ꯑꯗꯨꯕꯨ ꯖꯤꯁꯨ ꯈ꯭ꯔꯤꯁꯇꯁꯦ ꯑꯩꯅ ꯑꯗꯨꯒꯤ ꯅꯨꯃꯤꯠꯇꯨꯗꯒꯤ ꯖꯤꯁꯨ ꯈ꯭ꯔꯤꯁꯇ ꯑꯩꯕꯨ ꯍꯥꯠꯇꯣꯛꯄꯤꯒꯅꯨ, ꯍꯥꯠꯇꯣꯛꯄꯤꯒꯅꯨ, ꯍꯥꯠꯇꯣꯛꯄꯤꯒꯅꯨ ꯍꯥꯏꯗꯨꯅ ꯂꯩꯔꯛꯈꯤꯕꯅꯤ꯫ ꯑꯗꯨꯒ ꯃꯌꯥꯝ, ꯖꯤꯁꯨ ꯈ꯭ꯔꯤꯁꯇ ꯑꯍꯤꯡꯕ ꯏꯁꯣꯔꯅꯤ ꯍꯥꯏꯗꯨꯅ ꯒꯨꯒꯜꯅ ꯍꯥꯏꯈꯤꯕꯗꯣ ꯑꯩꯅ ꯈꯪꯈꯤꯕ ꯅꯨꯃꯤꯠꯁꯦ, ꯑꯩ ꯃꯇꯝꯗꯨꯗ ꯑꯩ ꯁꯦꯐꯇꯤ ꯑꯣꯐꯤꯁꯥꯔ ꯍꯥꯏꯗꯨꯅ ꯃꯌꯥꯝ ꯀꯝꯄꯅꯤ ꯑꯃꯒꯤ ꯑꯟꯗꯔꯗ ꯑꯩꯁꯦ ꯀꯩꯅꯣꯗ ꯂꯩꯔꯝꯃꯤ꯫ ꯃꯇꯝꯗꯨꯗ ꯅꯥꯝꯔꯨꯞ, ꯑꯁꯥꯝꯒꯤ ꯅꯥꯝꯔꯨꯞ ꯍꯥꯏꯔꯤꯕ ꯃꯐꯝꯗꯨꯗ ꯂꯩꯔꯝꯃꯤ꯫ ꯃꯇꯝꯗꯨꯗ ꯑꯩꯅ ꯆꯔꯆ ꯑꯃꯗ, ꯃꯅꯥꯛꯇ ꯂꯩꯕ ꯆꯔꯆ ꯑꯃꯗ ꯑꯩ ꯆꯠꯂꯤ꯫ ꯑꯩ ꯇꯨꯝꯅꯕꯒꯤ ꯍꯤꯗꯥꯛ ꯑꯁꯦ ꯇꯨꯝꯃꯝꯗꯥꯏꯗ ꯒꯨꯂꯤ ꯑꯍꯨꯝ, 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 ꯑꯍꯨꯝ ꯅꯨꯃꯤꯠ ꯈꯨꯗꯤꯡꯒꯤ ꯆꯥꯕꯅꯤ, ꯇꯨꯝꯕ ꯌꯥꯗꯗꯨꯅ꯫ ꯑꯃꯁꯨꯡ ꯐꯥꯔꯃꯥꯁꯤꯁꯤꯡꯗꯨꯅ ꯇꯨꯝꯅꯕꯒꯤ ꯍꯤꯗꯥꯛ ꯌꯥꯝ ꯆꯥꯔꯗꯤ ꯃꯤꯁꯦ ꯁꯤꯌꯦ, ꯑꯗꯨꯅ ꯄꯤꯌꯨ ꯍꯥꯏꯕ ꯌꯥꯔꯛꯇ꯭ꯔꯦꯕ꯫ ꯐꯥꯔꯃꯥꯁꯤ ꯇꯔꯨꯛ ꯇꯔꯦꯠ ꯊꯪꯅ ꯊꯪꯅꯅ ꯂꯩꯕꯗꯣ ꯑꯩꯅ ꯂꯩꯃꯟꯕꯒꯤ ꯃꯔꯝꯅ ꯃꯈꯣꯏꯅ ꯄꯤꯌꯨ ꯍꯥꯏꯕ ꯌꯥꯔꯛꯇ꯭ꯔꯕꯅꯤ ꯀꯣ, ꯇꯨꯝꯅꯕꯒꯤ ꯍꯤꯗꯥꯛꯁꯦ ꯂꯧꯃꯟꯈꯤꯗꯅ꯫ ꯑꯗꯨꯕꯨ ꯑꯩꯅ ꯅꯣꯡꯃ ꯅꯣꯡꯃꯥꯏꯖꯤꯡ ꯅꯨꯃꯤꯠꯇ ꯆꯔꯆ ꯑꯃꯗ ꯆꯪꯉꯒ, ꯀꯅꯥꯝꯇ ꯂꯩꯔꯝꯗꯦ ꯃꯌꯥꯝ, ꯑꯁꯥꯃꯤꯁꯀꯤ ꯆꯔꯆꯅꯤ꯫ ꯅꯨꯃꯤꯠꯇꯨꯒ ꯑꯩꯅ ꯈꯪꯈꯤ, ꯑꯣ, ꯑꯁꯥꯃꯤꯁꯇꯁꯨ ꯈ꯭ꯔꯤꯁꯇꯤꯌꯥꯟ ꯂꯩ ꯍꯥꯏꯕꯁꯦ ꯑꯩ ꯈꯪꯉꯝꯗꯦꯕ ꯃꯌꯥꯝ꯫ ꯑꯩ ꯕꯪꯒ꯭ꯂꯥꯗꯦꯁꯇꯁꯨ ꯂꯩꯔꯨꯏꯌꯦꯕꯀꯣ꯫ L&T ꯍꯥꯏꯔꯤꯕ ꯀꯝꯄꯅꯤꯗꯨꯅ, ꯀꯝꯄꯅꯤꯗꯣ ꯑꯩꯈꯣꯏꯒꯤ ꯀꯩꯅꯣ ꯑꯣꯏꯔꯒ ꯑꯗꯨꯒꯤ ꯑꯟꯗꯔꯗ ꯑꯩꯁꯦ ꯊꯕꯛ ꯇꯧꯔꯝꯃꯦꯕ ꯕꯪꯒ꯭ꯂꯥꯗꯦꯁꯇꯁꯨ꯫ ꯕꯪꯒ꯭ꯂꯥꯗꯦꯁꯇꯁꯨ ꯈ꯭ꯔꯤꯁꯇꯤꯌꯥꯟ ꯂꯩꯌꯦꯕ꯫ ꯑꯗꯨꯅ ꯅꯥꯝꯔꯨꯞꯇ ꯑꯩꯅ ꯆꯔꯆꯇ ꯆꯪꯉꯒ ꯀꯦꯟꯗꯜ ꯐꯖꯅ ꯖꯤꯁꯨ ꯈ꯭ꯔꯤꯁꯇꯒꯤ ꯃꯃꯥꯡꯗ ꯊꯥꯜꯂꯒ ꯂꯩꯔꯝꯃꯤ꯫ ꯑꯁꯥꯃꯤꯁꯀꯤ ꯃꯔꯣꯟꯗ ꯏꯁꯩ, ꯖꯤꯁꯨ ꯈ꯭ꯔꯤꯁꯇ ꯊꯥꯒꯠꯄꯒꯤ ꯏꯁꯩꯗꯣ ꯇꯞ ꯇꯞꯅ ꯊꯥꯔꯒ ꯂꯩꯔꯝꯃꯤ꯫ ꯑꯩꯅ ꯀꯤ ꯀꯤꯅ ꯆꯪꯉꯒ ꯑꯩꯅ ꯉꯥꯏꯍꯥꯛꯁꯨ ꯃꯈꯣꯏꯒꯤ ꯐꯝꯐꯝꯗꯨꯒ ꯉꯥꯏꯍꯥꯛꯁꯨ ꯐꯝꯃꯦ꯫ ꯑꯗꯨꯒ ꯃꯈꯣꯏꯒꯤ ꯂꯣꯟꯗ ꯂꯩꯕ ꯕꯥꯏꯕꯜꯗꯨ ꯉꯥꯏꯍꯥꯛꯁꯨ ꯑꯗꯨꯝ ꯍꯥꯡꯗꯣꯛꯏ꯫ ꯑꯗꯨꯒ ꯑꯩꯅ ꯐꯥꯏꯅꯦꯜꯂꯤ ꯖꯤꯁꯨ ꯈ꯭ꯔꯤꯁꯇꯒꯤ ꯃꯥꯒꯤ ꯀ꯭ꯔꯣꯁꯀꯤ ꯃꯈꯥꯗ ꯑꯩꯅ ꯈꯨꯔꯨ ꯈꯨꯗ ꯀꯨꯜꯂꯒ ꯑꯩꯅ ꯀꯞꯄꯅꯦ꯫ "ꯖꯤꯁꯨ ꯈ꯭ꯔꯤꯁꯇ, ꯑꯩꯕꯨ ꯍꯥꯠꯇꯣꯛꯄꯤꯒꯅꯨ, ꯑꯩꯕꯨ ꯅꯨꯡꯁꯤꯕꯤꯌꯨ, ꯑꯩ ꯄꯥꯞ ꯆꯦꯟꯕ ꯃꯤꯅꯤ, ꯑꯩ ꯅꯪꯉꯣꯟꯗ, ꯅꯪꯒꯤ ꯅꯐꯝꯗ ꯌꯥꯝꯅ ꯑꯔꯥꯟꯕ ꯊꯕꯛ ꯇꯧꯔꯨꯔꯦ꯫ ꯑꯩꯅ ꯄꯥꯁꯇꯔ ꯑꯃꯗ, ꯃꯔꯥꯜ ꯑꯃꯠꯇ ꯂꯩꯖꯗꯕ ꯄꯥꯁꯇꯔ ꯑꯃꯗ ꯌꯨ ꯉꯥꯎꯔꯒ ꯑꯩꯈꯣꯏ ꯀꯜꯂꯦ ꯍꯥꯏꯗꯨꯅ ꯄꯥꯁꯇꯔ ꯑꯃꯗ ꯐꯨꯔꯨꯔꯦ ꯑꯩꯈꯣꯏ ꯃꯤ ꯃꯔꯤ ꯃꯉꯥꯅ꯫ ꯑꯩ ꯈꯪꯖꯔꯦ, ꯑꯩꯒꯤ ꯏꯁꯥꯒꯤ ꯏꯔꯥꯜ ꯌꯥꯖꯔꯦ, ꯑꯩꯕꯨ ꯀꯟꯕꯤꯌꯨ, ꯑꯩꯕꯨ ꯉꯥꯛꯄꯤꯌꯨ" ꯍꯥꯏꯅ ꯍꯥꯏꯕꯅꯤ꯫ ꯃꯌꯥꯝ, ꯑꯍꯤꯡꯕ ꯏꯁꯣꯔꯅꯅꯦ ꯄꯥꯎꯈꯨꯝ ꯄꯤꯕꯤꯔꯛꯄꯁꯦ, ꯈꯨꯗꯛꯇ ꯑꯩꯅ ꯁꯨꯃꯥꯏꯅ ꯈꯨꯔꯨꯝꯃꯒ, ꯀꯤ ꯀꯤꯅꯅꯤꯀꯣ, ꯈꯥꯎꯗꯒꯤ ꯂꯨꯄꯥ 100ꯈꯛ ꯂꯧꯊꯣꯛꯑꯒ ꯗꯣꯅꯦꯁꯟ ꯕꯣꯛꯁꯇꯨꯗ ꯑꯩꯅ ꯊꯥꯗꯔꯒ, "ꯑꯩꯗꯤ ꯌꯥꯝ ꯂꯩꯖꯗꯕꯅꯤ, ꯑꯩꯉꯣꯟꯗ ꯌꯥꯝ ꯄꯤꯕꯤꯌꯨ, ꯑꯩ ꯌꯥꯝ ꯀꯠꯆꯒꯦ" ꯀ ꯍꯥꯏꯔꯒ ꯍꯧꯒꯠꯀꯦ ꯍꯥꯏꯅ ꯇꯧꯕ ꯃꯇꯝꯗ, ꯃꯌꯥꯝ, ꯑꯩꯒꯤ ꯃꯇꯝꯗꯨꯒ ꯁ꯭ꯀ꯭ꯔꯤꯟ ꯇꯆꯀꯤ ꯃꯣꯕꯥꯏꯜ ꯂꯩꯇꯦ, ꯀꯤꯄꯦꯗꯅꯤ꯫ ꯑꯩꯈꯣꯏꯒꯤ ꯃꯦꯁꯦꯖ ꯂꯥꯛꯄꯁꯦ ꯃꯈꯣꯟ ꯑꯃ ꯊꯣꯛꯄꯅꯦꯕ, ꯃꯦꯁꯦꯖꯀꯤ ꯇ꯭ꯌꯨꯟꯗꯣ꯫ ꯑꯗꯨ ꯂꯥꯛꯄ ꯃꯇꯝꯗ ꯈꯪꯉꯦꯕ, ꯃꯔꯝꯗꯤ ꯌꯥꯝ ꯀꯤ ꯀꯤꯅ, ꯑꯗꯨꯗꯒꯤ ꯍꯦꯟꯅ ꯀꯤꯅꯤꯡꯉꯥꯏꯁꯨ ꯂꯩꯇ꯭ꯔꯦ꯫ ꯃꯔꯝꯗꯤ ꯑꯩꯒꯤ ꯄꯨꯟꯁꯤꯗ ꯅꯣꯡꯃ ꯈꯛꯇꯪ ꯇꯧꯔꯝꯕ, ꯅꯤꯅꯤ ꯈꯛꯇꯪ ꯇꯧꯔꯝꯕ ꯅꯠꯇꯦ ꯃꯌꯥꯝ ꯀꯣ, ꯑꯗꯨꯝ ꯇꯧꯔꯒ ꯂꯩꯈ꯭ꯔꯕꯅꯤ꯫ ꯆꯠꯄꯁꯦ ꯉꯝꯗꯕ ꯃꯌꯥꯝ, ꯀꯣꯛ ꯉꯥꯎꯕ, ꯃꯤꯍꯨꯟ ꯆꯣꯡꯕ, ꯑꯗꯨꯒ ꯋꯥꯈꯟꯗꯀꯣ ꯑꯩ ꯁꯤꯔꯅꯤ ꯁꯤꯗ ꯈꯟꯈ꯭ꯔꯦꯕ꯫ ꯑꯩ ꯂꯥꯟꯈ꯭ꯔꯦ, ꯏꯁꯣꯔꯗ ꯃꯥꯌꯣꯛꯇ ꯂꯥꯜꯂꯦ, ꯏꯁꯣꯔꯒꯤ ꯃꯥꯌꯣꯛꯇ ꯍꯥꯏꯅ꯫ ꯑꯗꯨꯒ ꯃꯦꯁꯦꯖꯇꯨꯒ ꯑꯩꯒ ꯁꯨꯡꯈꯪ ꯈꯪꯅꯗꯕ ꯅꯨꯄꯥ ꯑꯃꯅ, "ꯃꯔꯨꯞ, ꯅꯪꯒ ꯑꯩꯒ ꯏꯁꯣꯔꯒꯤ ꯃꯇꯥꯡꯗ ꯋꯥꯔꯤ ꯉꯥꯏꯍꯥꯛꯇꯪ ꯁꯥꯟꯅꯕ ꯌꯥꯒꯗ꯭ꯔꯥ?" ꯍꯥꯏꯅ ꯍꯪꯕ ꯑꯣꯏꯔꯝꯃꯦ꯫ ꯏꯁꯣꯔꯒꯤ ꯆꯔꯆꯇ, ꯀ꯭ꯔꯣꯁꯀꯤ ꯃꯃꯥꯡꯗ, ꯖꯤꯁꯨ ꯈ꯭ꯔꯤꯁꯇꯒꯤ ꯃꯃꯥꯡꯗ "ꯑꯩꯕꯨ ꯀꯟꯕꯤꯌꯨ" ꯍꯥꯏꯅ ꯍꯥꯏꯔꯤꯉꯩꯗ, ꯃꯦꯁꯦꯖ ꯑꯃ ꯃꯐꯝꯗꯨꯒ ꯂꯥꯛꯑꯒ ꯈꯪꯅꯗꯕ ꯃꯤ ꯑꯃꯅ ꯏꯁꯣꯔꯒꯤ ꯃꯇꯥꯡꯗ ꯍꯥꯏꯕꯗꯨꯒ "ꯌꯥꯅꯤ, ꯌꯥꯅꯤ" ꯍꯥꯏꯅ ꯑꯩꯅ ꯋꯥꯔꯤ ꯁꯥꯟꯅꯕ ꯍꯧꯔꯦ, ꯃꯣꯕꯥꯏꯜ ꯅꯝꯕꯔ ꯂꯧꯅꯔꯒ꯫ ꯃꯗꯨꯗ ꯃꯍꯥꯛꯅ ꯑꯩꯉꯣꯟꯗ ꯍꯥꯏꯔꯛꯄꯁꯦ, "ꯖꯤꯁꯨ ꯈ꯭ꯔꯤꯁꯇꯅ ꯅꯪꯕꯨ ꯅꯨꯡꯁꯤ, ꯖꯤꯁꯨ ꯈ꯭ꯔꯤꯁꯇꯅ ꯃꯤꯑꯣꯏꯕꯒꯤꯗꯃꯛꯇ ꯈꯥꯡꯈꯤꯕ ꯑꯗꯨ ꯅꯪ ꯅꯤꯡꯁꯤꯡꯉꯨ, ꯈꯪꯉꯨ꯫ ꯃꯤꯑꯣꯏꯕꯒꯤꯗꯃꯛꯇ ꯇꯥꯏꯕꯪ ꯄꯥꯟꯕꯗ ꯄꯥꯞ ꯍꯥꯏꯕ ꯑꯩꯈꯣꯏꯅ ꯇꯧꯈꯤꯕ, ꯇꯧꯔꯤꯕ ꯑꯃꯁꯨꯡ ꯇꯧꯔꯛꯀꯗꯧꯔꯤꯕ ꯄꯥꯞꯁꯦ ꯑꯁꯤꯕꯨ ꯀꯣꯛꯄꯤꯅꯕꯒꯤꯗꯃꯛꯇ ꯙꯔꯃ ꯁꯟꯗꯣꯛꯄ ꯂꯥꯛꯏ ꯍꯥꯏꯗꯕ, ꯙꯔꯃ ꯉꯥꯛꯎ ꯍꯥꯏꯅ, ꯙꯔꯃ ꯆꯠꯂꯨ ꯍꯥꯏꯕ ꯂꯥꯛꯄ ꯅꯠꯇꯕ, ꯙꯔꯃ ꯊꯨꯡꯍꯟꯕ ꯂꯥꯛꯄꯅꯤ, ꯑꯩꯕꯨ ꯊꯥꯖꯧ ꯍꯥꯏꯕ ꯃꯤꯁꯛ ꯑꯃ ꯂꯥꯛꯄꯤꯔꯝꯃꯤ꯫ ꯃꯍꯥꯛꯅ ꯁꯤꯔꯒ ꯐꯨꯝꯃꯒ ꯍꯤꯡꯒꯠꯂꯤ꯫ ꯅꯍꯥꯛꯅ, "ꯑꯩꯅ ꯖꯤꯁꯨ, ꯑꯩ ꯅꯪꯕꯨ ꯂꯧꯁꯤꯟꯖꯔꯦ, ꯑꯩ ꯖꯤꯁꯨ ꯈ꯭ꯔꯤꯁꯇ ꯊꯃꯣꯏꯅꯗꯤ ꯂꯧꯁꯤꯜꯂꯕꯅꯦꯕ, ꯍꯥꯠꯇꯣꯛꯄꯤꯅꯨ" ꯁꯤꯗꯅꯤ ꯑꯩꯅ ꯍꯥꯏꯔꯤꯁꯦ꯫ ꯑꯗꯨꯗ ꯅꯪꯅ, ꯖꯤꯁꯨꯅ ꯅꯪꯕꯨ ꯌꯥꯝꯅ ꯅꯨꯡꯁꯤ, ꯅꯪꯗꯤ ꯖꯤꯁꯨꯒꯤ ꯃꯆꯥꯅꯨꯄꯥꯅꯤ, ꯅꯪ ꯖꯤꯁꯨꯅ ꯅꯪꯒꯤ ꯄꯥꯞ ꯀꯣꯛꯄꯤꯔꯦ, ꯅꯪꯗꯤ ꯉꯁꯤꯗꯒꯤ ꯍꯥꯂꯦꯂꯨꯌꯥ ꯍꯥꯏꯗꯨꯅ ꯍꯥꯏꯌꯨ, ꯊꯥꯒꯠꯆꯔꯤ ꯏꯄꯥ ꯍꯥꯏꯗꯨꯅ ꯍꯥꯏꯌꯨ ꯍꯥꯏꯅ ꯍꯥꯏꯔꯛꯄ ꯅꯨꯃꯤꯠꯇ, ꯃꯌꯥꯝ, ꯅꯨꯃꯤꯠꯇꯨꯗ ꯑꯩꯒꯤ ꯅꯨꯡꯗ ꯂꯩꯔꯝꯕ ꯑꯀꯤꯕ ꯄꯨꯝꯅꯃꯛ ꯂꯣꯏꯅ ꯊꯣꯛꯈꯤꯕꯅꯤ꯫ Praise the Lord. ꯂꯣꯏꯅ ꯑꯀꯤꯕ ꯄꯨꯝꯅꯃꯛ ꯃꯥꯡꯈꯤꯕꯅꯤ꯫ ꯑꯣ, ꯑꯩ ꯀꯞꯄꯅꯤ ꯃꯌꯥꯝ, ꯁ꯭ꯇꯥꯐꯁꯤꯡꯒꯤ ꯃꯃꯥꯡꯗ ꯈꯟꯖꯤꯜꯂꯒ ꯀꯞꯄꯅꯤ꯫ ꯑꯩꯅꯗꯤ ꯖꯤꯁꯨ ꯈ꯭ꯔꯤꯁꯇꯅ ꯑꯩꯉꯣꯟꯗ ꯍꯥꯠꯇꯣꯛꯑꯅꯤ ꯍꯥꯏꯅ ꯈꯜꯂꯝꯃꯤ꯫ ꯑꯗꯨꯕꯨ ꯃꯍꯥꯛꯅ ꯑꯩꯕꯨ ꯅꯨꯡꯁꯤ ꯍꯥꯏꯕꯁꯦ ꯀꯅꯥꯒꯨꯝꯕ ꯈꯪꯅꯗꯕ ꯃꯤꯁꯛ ꯑꯃ ꯁꯤꯖꯤꯟꯅꯔꯒ ꯑꯩꯉꯣꯟꯗ ꯐꯣꯡꯗꯣꯛꯍꯟꯕꯤꯔꯛꯑꯦꯕ ꯃꯌꯥꯝ꯫ ꯌꯦꯡꯉꯨꯀꯣ, ꯌꯦꯡꯕꯤꯌꯨꯀꯣ ꯃꯌꯥꯝ, ꯑꯍꯤꯡꯕ ꯏꯁꯣꯔꯒꯤ ꯊꯕꯛ꯫ ꯑꯗꯣ ꯍꯥꯏꯔꯤꯕ ꯖꯤꯁꯨ ꯈ꯭ꯔꯤꯁꯇ ꯃꯍꯥꯛꯁꯦ ꯀꯅꯥꯅꯣ ꯍꯥꯏꯕꯁꯦ ꯑꯩꯅ ꯊꯤꯕ ꯍꯧꯔꯛꯈꯤꯕꯅꯦꯕ꯫ ꯃꯇꯝꯗꯨꯗ ꯊꯤꯔꯛꯄ ꯃꯇꯝꯗ ꯑꯩꯕꯨ ꯅꯨꯡꯁꯤ ꯍꯥꯏꯕꯤꯕ, ꯃꯤꯑꯣꯏꯕꯕꯨ ꯅꯨꯡꯁꯤ ꯍꯥꯏꯕꯤꯕ, ꯁꯤꯔꯒ ꯐꯨꯝꯃꯒ ꯑꯃꯨꯛ ꯍꯤꯡꯒꯠꯄ, ꯃꯤꯑꯣꯏꯕꯒꯤꯗꯃꯛꯇ ꯆꯍꯤ 33.5 ꯁꯨꯕ ꯃꯇꯝꯗ ꯁꯤꯕ, ꯙꯔꯃ ꯁꯟꯗꯣꯛꯄ ꯂꯥꯛꯄ ꯅꯠꯇꯦ, ꯄꯥꯞ ꯀꯣꯛꯄꯤꯕ ꯂꯥꯛꯏ ꯍꯥꯏꯕ, ꯋꯥꯌꯦꯟꯅꯕꯒꯤꯗꯃꯛꯇ ꯑꯃꯨꯛ ꯂꯥꯛꯀꯅꯤ ꯍꯥꯏꯗꯨꯅ ꯍꯥꯏꯕꯤꯔꯤꯕ ꯃꯄꯨꯒꯤ ꯋꯥꯍꯩꯁꯦ ꯒꯨꯒꯜꯗꯒꯤ ꯑꯣꯏꯅ ꯑꯗꯣꯝꯗ ꯇꯥꯍꯟꯖꯔꯤꯕꯅꯤ꯫ ꯑꯗꯣꯝꯁꯨ ꯖꯤꯁꯨ ꯈ꯭ꯔꯤꯁꯇꯒꯤ ꯃꯔꯝꯗ ꯍꯪꯗꯨꯅ ꯌꯦꯡꯕꯤꯌꯨ ꯃꯌꯥꯝ, ꯒꯨꯒꯜꯗꯒꯤ꯫ ꯇꯥꯏꯕꯪꯄꯥꯟꯕꯤꯒꯤ ꯑꯣꯏꯕꯗ ꯑꯩꯈꯣꯏꯅ ꯌꯥꯝꯅ ꯔꯤꯁꯔꯆ ꯇꯧꯏ ꯀꯣ꯫ ꯑꯗꯨꯒ ꯉꯁꯥꯏ ꯑꯩꯅ ꯍꯥꯏꯗꯣꯛꯆꯈꯤꯕ ꯃꯇꯝꯗ ꯖꯤꯁꯨ ꯈ꯭ꯔꯤꯁꯇꯅ ꯂꯥꯛꯀꯗꯕꯒꯤ ꯁꯤꯝꯕꯜꯁꯤꯡ, ꯂꯩꯕꯥꯛ ꯑꯃꯅ ꯑꯃꯒꯤ ꯃꯊꯛꯇ ꯂꯥꯟꯗꯥꯕ, ꯌꯨꯍꯥꯔ ꯍꯥꯕ, ꯂꯥꯏꯅꯥ ꯂꯥꯏꯆꯠ ꯈꯪꯗꯕ ꯂꯥꯛꯄꯁꯤꯡ ꯑꯁꯦ ꯑꯣꯏꯔꯛꯄ ꯃꯇꯝꯗ ꯃꯍꯥꯛ ꯂꯥꯛꯄꯒꯤ ꯃꯇꯝ ꯑꯣꯏꯔꯦ ꯍꯥꯏꯕꯗꯣ ꯑꯗꯨꯒꯤ ꯈꯨꯗꯝꯅꯤ ꯍꯥꯏꯗꯨꯅ ꯇꯥꯛꯄꯤꯔꯤ꯫ ꯊꯥꯒꯠꯆꯔꯤ ꯃꯌꯥꯝ꯫ ꯃꯌꯥꯝꯅ ꯉꯁꯤ ꯑꯩꯅ ꯐꯣꯡꯗꯣꯛꯆꯔꯤꯕ ꯏꯄꯥꯒꯤ ꯋꯥꯍꯩ ꯑꯁꯦ ꯁꯤꯌꯥꯔ ꯇꯧꯕꯤꯔꯝꯃꯣ꯫ ꯃꯌꯥꯝ ꯄꯨꯝꯅꯃꯛꯅ ꯈꯪꯕ ꯑꯣꯏꯁꯅꯨ꯫ ꯖꯤꯁꯨ ꯈ꯭ꯔꯤꯁꯇ ꯃꯍꯥꯛ ꯑꯍꯤꯡꯕ ꯏꯁꯣꯔꯅꯤ꯫ ꯑꯩꯈꯣꯏꯒ ꯂꯣꯏꯅꯕꯤꯕ ꯃꯄꯨꯅꯤ꯫ ꯑꯩꯅ ꯍꯥꯏꯖꯔꯤꯕꯗꯣ ꯈꯖꯤꯛꯇꯅꯤ꯫ ꯁꯨꯝ ꯌꯥꯝꯅ ꯂꯩ꯫ ꯉꯁꯤꯁꯨ, ꯍꯧꯖꯤꯛꯁꯨ ꯃꯍꯥꯛꯅ ꯑꯩꯕꯨ ꯂꯣꯏꯅꯔꯤ꯫ ꯑꯗꯨꯒ ꯃꯍꯥꯛꯅ ꯍꯥꯏ, "ꯑꯩꯗꯤ ꯑꯐꯕ ꯌꯥꯎꯁꯦꯟꯕꯅꯤ꯫ ꯑꯩꯅ ꯑꯩꯒꯤ ꯌꯥꯎꯁꯤꯡꯕꯨ ꯈꯪꯉꯤ ꯑꯃꯁꯨꯡ ꯏꯄꯥꯒꯤ ꯑꯣꯏꯕꯁꯤꯡꯅ ꯑꯩꯕꯨ ꯈꯪꯉꯤ꯫ ꯑꯩꯅ ꯌꯥꯎꯁꯤꯡꯒꯤꯗꯃꯛ ꯊꯋꯥꯏ ꯊꯥꯕꯤ꯫ ꯇꯥꯏꯕꯪꯄꯥꯟꯕꯒꯤ ꯑꯔꯣꯏꯕ ꯃꯐꯝ ꯐꯥꯎꯕ ꯊꯥꯗꯣꯛꯄꯤꯔꯣꯏ ꯍꯥꯏꯗꯨꯅ ꯍꯥꯏ꯫ ꯇꯥꯏꯕꯪꯄꯥꯟ ꯄꯨꯝꯅꯃꯛꯇ ꯆꯠꯇꯨꯅ ꯑꯐꯕ ꯋꯥꯄꯥꯎ ꯁꯟꯗꯣꯛꯎ꯫ ꯊꯥꯖꯔꯕ ꯑꯃꯁꯨꯡ ꯕꯥꯞꯇꯥꯏꯖ ꯂꯧꯔꯕ ꯃꯍꯥꯛꯄꯨ ꯀꯟꯕꯤꯒꯅꯤ꯫ ꯊꯥꯖꯗꯕ ꯑꯗꯨꯕꯨ ꯑꯔꯥꯟꯕ ꯇꯥꯍꯟꯒꯅꯤ꯫ ꯈꯨꯗꯝꯁꯤꯡ ꯑꯁꯤ ꯊꯥꯖꯕ ꯃꯤꯁꯤꯡꯒ ꯂꯣꯏꯅꯒꯅꯤ꯫ ꯃꯈꯣꯏꯅ ꯑꯩꯒꯤ ꯃꯤꯡꯗ ꯚꯨꯠꯁꯤꯡ ꯇꯥꯟꯊꯣꯛꯀꯅꯤ꯫ ꯃꯈꯣꯏꯅ ꯑꯅꯧꯕ ꯂꯣꯟꯁꯤꯡ ꯉꯥꯡꯒꯅꯤ꯫ ꯃꯈꯣꯏꯅ ꯂꯤꯟꯁꯤꯡ ꯄꯥꯏꯈꯠꯀꯅꯤ꯫ ꯃꯈꯣꯏꯅ ꯍꯨ ꯊꯛꯂꯕꯁꯨ ꯃꯗꯨꯅ ꯃꯈꯣꯏꯕꯨ ꯀꯔꯤꯁꯨ ꯑꯃꯥꯡꯕ ꯊꯣꯛꯍꯜꯂꯣꯏ꯫ ꯃꯈꯣꯏꯅ ꯑꯅꯥꯕꯒꯤ ꯃꯊꯛꯇ ꯈꯨꯠ ꯊꯝꯕꯗ ꯐꯒꯅꯤ ꯍꯥꯏꯗꯨꯅ ꯍꯥꯏ꯫ ꯃꯌꯥꯝ, ꯊꯥꯖꯕ ꯃꯇꯝꯗ ꯑꯩ ꯍꯧꯖꯤꯛ ꯌꯦꯡꯕꯤꯔꯤꯕ ꯑꯗꯣꯝꯅ ꯐꯦꯁꯕꯨꯛꯇ ꯌꯦꯡꯕꯤꯔꯝꯕ ꯌꯥꯏ, ꯌꯨꯇ꯭ꯌꯨꯕꯇ ꯌꯦꯡꯕꯤꯔꯝꯕ ꯌꯥꯏ꯫ ꯑꯗꯣꯝ ꯖꯤꯁꯨ ꯈ꯭ꯔꯤꯁꯇꯕꯨ ꯊꯥꯖꯕꯤꯌꯨ꯫ ꯑꯗꯣꯝ ꯕꯥꯞꯇꯥꯏꯖ ꯇꯧꯕ ꯑꯣꯔ ꯇꯧꯗꯕ ꯑꯣꯏꯕꯤꯔꯝꯕ ꯌꯥꯏ꯫ ꯖꯤꯁꯨ ꯈ꯭ꯔꯤꯁꯇꯒꯤ ꯃꯔꯝꯗ ꯊꯤꯅ ꯉꯥꯡꯕ ꯊꯥꯖꯕꯁꯤꯡꯗ ꯑꯣꯏꯕꯤꯔꯝꯕꯁꯨ ꯌꯥꯏ꯫ ꯑꯗꯣꯝꯒꯤꯗꯃꯛꯇ ꯑꯩ ꯄ꯭ꯔꯥꯔꯊꯅꯥ ꯇꯧꯖꯔꯛꯀꯦ, ꯄ꯭ꯔꯦꯌꯔ ꯇꯧꯖꯔꯛꯀꯦ ꯀꯣ꯫ ꯙꯔꯃ ꯁꯟꯗꯣꯛꯆꯕ ꯅꯠꯆꯗꯦ, ꯑꯩꯒꯤ ꯑꯁꯦꯡꯕ ꯔꯤꯌꯦꯂꯤꯇꯤꯗꯣ ꯃꯌꯥꯝꯗ ꯐꯣꯡꯗꯣꯛꯆꯕꯅꯤ꯫ ꯃꯔꯝꯗꯤ ꯑꯩꯈꯣꯏꯅ ꯅꯣꯡꯃꯒꯤ ꯅꯨꯃꯤꯠꯇ ꯑꯩꯈꯣꯏꯅ ꯕꯥꯏꯕꯜꯗ ꯌꯦꯡꯉꯤꯕꯁꯦ ꯑꯁꯤꯒ ꯈꯠꯅꯕꯒꯤ ꯄꯥꯎ, ꯑꯃꯒ ꯑꯃꯒ ꯅꯨꯡꯁꯤꯅꯗꯕꯅ ꯊꯜꯂꯦꯕ꯫ ꯈꯠꯅꯕ ꯁꯥꯎꯅꯕꯒꯤ ꯚꯤꯗꯤꯑꯣꯁꯦ ꯑꯗꯨꯝ ꯌꯦꯡꯉꯒꯗꯤ ꯑꯩꯈꯣꯏꯗꯁꯨ ꯑꯁꯥꯎꯕ ꯂꯥꯛꯑꯦꯕ ꯃꯌꯥꯝ ꯀꯣ꯫ ꯑꯁꯥꯎꯕ ꯍꯥꯏꯕꯁꯦ ꯑꯐꯕ ꯅꯠꯇꯦ꯫ ꯑꯁꯥꯎꯕꯅ ꯀꯩꯗꯧꯉꯩꯗ ꯀꯩꯅꯣ ꯄꯤꯕ ꯉꯝꯗꯦ, ꯏꯪꯊꯕ ꯄꯤꯕ ꯉꯝꯗꯦ ꯃꯌꯥꯝ ꯀꯣ꯫ ꯑꯗꯨꯒ ꯍꯥꯏꯔꯤꯕ ꯙꯔꯃ ꯄꯨꯝꯅꯃꯛꯅ ꯍꯥꯏꯔꯤꯕ ꯁꯔꯒ, ꯍꯦꯚꯟ, ꯁꯔꯒ ꯂꯩꯕꯥꯛ ꯍꯥꯏꯔꯤꯕ, ꯖꯅꯠ ꯍꯥꯏꯔꯤꯕ ꯃꯐꯝꯗꯣ ꯑꯁꯥꯎꯕꯒꯤ ꯃꯐꯝ ꯅꯠꯇꯦ, ꯏꯪꯊꯕꯒꯤ ꯃꯐꯝꯅꯦꯕ ꯃꯌꯥꯝ ꯀꯣ꯫ ꯍꯥꯏꯔꯤꯕ ꯏꯪꯊꯕꯒꯤ ꯃꯐꯝꯗ ꯄꯨꯕꯤꯔꯒꯗꯧꯔꯤꯕ ꯍꯥꯏꯔꯤꯕ ꯃꯄꯨꯒꯤ ꯋꯥꯍꯩ ꯈꯔꯗꯪ ꯐꯣꯡꯗꯣꯛꯆꯕꯅꯤ꯫ ꯑꯗꯣꯝꯒꯤ ꯍꯛꯆꯥꯡꯗ ꯀꯔꯤꯒꯨꯝꯕ ꯑꯅꯥ ꯑꯌꯦꯛ ꯂꯥꯡꯇꯛꯅꯕ ꯂꯩꯕꯤꯔꯝꯕ ꯌꯥꯏ, ꯍꯩꯀꯥꯞ ꯖꯦꯀꯥꯞꯀꯤ ꯆꯩꯅꯥ ꯂꯩꯕꯤꯔꯝꯕ ꯌꯥꯏ, ꯑꯗꯨꯕꯨ ꯖꯤꯁꯨ ꯈ꯭ꯔꯤꯁꯇꯒꯤ ꯃꯤꯡꯗ ꯑꯩ ꯄ꯭ꯔꯥꯔꯊꯅꯥ ꯇꯧꯖꯔꯛꯀꯦ꯫ ꯑꯩꯅ ꯑꯁꯨꯃꯥꯏꯅ ꯏꯁꯣꯔꯗ ꯍꯥꯏꯖꯈꯤꯕ ꯃꯇꯝꯗꯒꯤ ꯑꯋꯥ ꯑꯅꯥ ꯀꯌꯥ ꯑꯃ ꯐꯔꯦ ꯐꯔꯦ ꯍꯥꯏꯗꯨꯅ ꯐꯣꯟ ꯇꯧꯕꯤꯔꯛꯄ ꯃꯌꯥꯝ ꯑꯃ ꯌꯥꯎꯏ꯫ ꯑꯩꯗꯤ ꯀꯅꯥꯁꯨ ꯅꯠꯆꯗꯦ, ꯑꯩ ꯖꯤꯔꯣꯅꯤ꯫ ꯑꯗꯨꯕꯨ ꯄ꯭ꯔꯚꯨ ꯖꯤꯁꯨꯅ ꯀꯟꯕꯤꯔꯛꯄ, ꯀꯟꯕꯤꯔꯤꯕ, ꯀꯟꯕꯤꯔꯒꯗꯕ ꯃꯆꯥ ꯑꯃ ꯑꯣꯏꯅ ꯑꯩ ꯑꯗꯣꯝꯒꯤꯗꯃꯛꯇ ꯏꯁꯣꯔꯗ ꯍꯥꯏꯖꯒꯦ꯫ ꯑꯗꯣꯝ ꯀꯔꯤꯁꯨ ꯇꯧꯕꯤꯒꯅꯨ꯫ ꯄ꯭ꯔꯚꯨ ꯖꯤꯁꯨ ꯈ꯭ꯔꯤꯁꯇ, ꯑꯩꯒꯤ ꯄꯨꯟꯁꯤ ꯅꯉꯣꯟꯗ ꯁꯤꯟꯅꯖꯔꯤ ꯍꯥꯏꯗꯨꯅ ꯍꯥꯏꯕꯤꯌꯨ꯫ ꯙꯔꯃ ꯍꯣꯡꯗꯣꯛꯀꯗꯧꯕ ꯅꯠꯇꯦ꯫ ꯖꯤꯁꯨ ꯈ꯭ꯔꯤꯁꯇ ꯙꯔꯃ ꯅꯠꯇꯦ꯫ ꯈ꯭ꯔꯤꯁꯇꯤꯌꯥꯟꯁꯤꯡꯅ, ꯈ꯭ꯔꯤꯁꯇꯤꯌꯥꯟ ꯍꯥꯏꯔꯤꯕꯁꯦ ꯖꯤꯁꯨꯒꯤ ꯆꯤꯟꯗꯒꯤ ꯊꯣꯜꯂꯝꯗꯕꯅꯤ, ꯃꯥꯒꯤ ꯁꯦꯕꯣꯛꯁꯤꯡꯒꯤ ꯆꯤꯟꯗꯒꯤ ꯊꯣꯜꯂꯝꯗꯕꯅꯤ꯫ ꯈ꯭ꯔꯤꯁꯇꯤꯌꯥꯟ ꯑꯪꯒ꯭ꯔꯦꯖꯅ ꯁꯟꯗꯣꯔꯛꯄ ꯅꯠꯇꯦ꯫ ꯖꯤꯁꯨ ꯈ꯭ꯔꯤꯁꯇꯒ ꯂꯩꯃꯤꯟꯅꯔꯝꯕ ꯊꯣꯃꯥꯁ ꯀꯧꯕ ꯑꯃ ꯁꯥꯎꯠ ꯀꯦꯔꯦꯂꯥꯗ ꯑꯍꯥꯟꯕ ꯑꯣꯏꯅ ꯂꯥꯛꯈꯤ꯫ ꯃꯍꯥꯛꯅ ꯖꯤꯁꯨ ꯈ꯭ꯔꯤꯁꯇꯒꯤ ꯃꯇꯤꯛ ꯃꯉꯥꯜ ꯐꯣꯡꯗꯣꯛꯄꯗꯒꯤ ꯖꯤꯁꯨ ꯈ꯭ꯔꯤꯁꯇꯒꯤ ꯅꯨꯡꯁꯤꯕꯁꯦ ꯂꯥꯛꯈꯤꯕꯅꯤ꯫ ꯑꯗꯨꯒ ꯑꯩꯈꯣꯏ ꯃꯅꯤꯄꯨꯔꯗꯅ ꯋꯤꯂꯤꯌꯝ ꯄꯦꯇꯤꯒ꯭ꯔꯨ ꯀꯧꯕ ꯅꯨꯄꯥ ꯑꯃ, ꯃꯄꯥꯟ ꯂꯝꯗꯝꯒꯤ ꯅꯨꯄꯥ ꯑꯃ ꯃꯅꯤꯄꯨꯔꯗ ꯂꯥꯛꯈꯤ꯫ ꯑꯗꯨꯒ ꯃꯅꯤꯄꯨꯔꯗꯁꯨ ꯑꯩꯈꯣꯏꯒꯤ ꯑꯉꯣꯝ ꯄꯣꯔꯣꯝ ꯁꯤꯡ ꯀꯧꯕ ꯑꯃꯅ ꯏꯍꯥꯟ ꯍꯥꯟꯅ ꯄ꯭ꯔꯚꯨ ꯖꯤꯁꯨ ꯈ꯭ꯔꯤꯁꯇꯕꯨ ꯂꯧꯁꯤꯟꯕꯒꯤ ꯍꯤꯁꯇꯣꯔꯤ ꯂꯩꯔꯤꯕꯅꯤꯀꯣ ꯃꯌꯥꯝ꯫ ꯑꯗꯣꯝꯒꯤꯗꯃꯛꯇ ꯄ꯭ꯔꯥꯔꯊꯅꯥ ꯇꯧꯖꯔꯛꯀꯦ꯫ ꯑꯗꯣꯝ ꯊꯥꯖꯕꯤꯌꯨ, ꯖꯤꯁꯨ ꯈ꯭ꯔꯤꯁꯇ ꯃꯥꯒꯤ ꯃꯐꯝꯗ ꯑꯣꯏꯊꯣꯛꯇꯕ ꯂꯩꯇꯦ꯫ ꯑꯅꯥꯕꯁꯤꯡ ꯐꯍꯜꯂꯨ, ꯚꯨꯠꯁꯤꯡ ꯇꯥꯟꯊꯣꯛꯎ, ꯅꯈꯣꯏꯗ ꯂꯦꯝꯅ ꯄꯤꯕ ꯑꯗꯨ ꯂꯦꯝꯅ ꯐꯣꯡꯗꯣꯛꯎ ꯍꯥꯏꯗꯨꯅ, ꯂꯦꯝꯅ ꯐꯣꯡꯗꯣꯛꯎ ꯍꯥꯏꯗꯨꯅ ꯏꯁꯣꯔꯅ ꯐꯣꯡꯗꯣꯛꯄꯤꯔꯦꯕ ꯃꯌꯥꯝ꯫ ꯊꯥꯒꯠꯆꯔꯤꯕ ꯏꯁꯣꯔ, ꯅꯍꯥꯛꯇꯤ ꯀꯟꯕꯤꯕꯒꯤ ꯃꯄꯨꯅꯤ꯫ ꯅꯍꯥꯛꯇꯤ ꯑꯩꯈꯣꯏꯗ ꯗꯟꯗꯤ ꯄꯤꯕ ꯂꯥꯛꯄ ꯅꯠꯇꯦ, ꯑꯩꯈꯣꯏꯕꯨ ꯄꯥꯞꯇꯒꯤ, ꯑꯩꯈꯣꯏꯕꯨ ꯗꯟꯗꯤ ꯐꯪꯒꯗꯕꯗꯒꯤ ꯀꯟꯕꯤꯕ ꯂꯥꯛꯄꯅꯤ꯫ ꯏꯄꯥ ꯏꯁꯣꯔ, ꯉꯁꯤ ꯏꯄꯥꯅ ꯁꯤꯖꯤꯟꯅꯕꯤꯗꯨꯅ, ꯏꯄꯥꯒꯤ ꯊꯋꯥꯏ ꯑꯁꯦꯡꯕ ꯍꯣꯂꯤ ꯁ꯭ꯄꯤꯔꯤꯠꯅ ꯂꯣꯏꯅꯕꯤꯗꯨꯅ ꯐꯣꯡꯗꯣꯛꯆꯔꯤꯕ ꯋꯥꯍꯩ ꯑꯁꯤꯕꯨ ꯇꯥꯕꯤꯔꯤꯕꯁꯤꯡ, ꯊꯥꯖꯕꯁꯤꯡ, ꯏꯄꯥ, ꯃꯈꯣꯏ ꯇꯣꯉꯥꯟꯕ ꯙꯔꯃꯗ ꯂꯩꯔꯝꯃꯒꯁꯨ, "ꯄ꯭ꯔꯚꯨ ꯖꯤꯁꯨ, ꯑꯩꯕꯨ ꯀꯟꯕꯤꯌꯨ" ꯍꯥꯏꯗꯨꯅ ꯍꯥꯏꯔꯤꯕꯁꯤꯡ ꯑꯃꯁꯨꯡ ꯊꯥꯖꯕꯁꯤꯡꯗ, ꯏꯄꯥ, ꯑꯅꯥꯕ ꯑꯌꯦꯛꯄ, ꯂꯥꯡꯇꯛꯅꯕ, ꯍꯩꯀꯥꯞ ꯖꯤꯀꯥꯞꯀꯤ ꯄꯥꯡꯒꯜ, ꯀꯔꯤꯒꯨꯝꯕ ꯑꯗꯨꯒ ꯃꯅꯨꯡ ꯃꯇꯝ ꯆꯥꯗꯅ ꯁꯦꯠꯅ ꯈꯥꯏꯅꯒꯗꯧꯕ ꯂꯩꯔꯝꯕ ꯇꯥꯔꯒꯁꯨ, ꯏꯄꯥ ꯏꯁꯣꯔ, ꯅꯍꯥꯛꯀꯤ ꯅꯆꯥꯅꯨꯄꯥ ꯄ꯭ꯔꯚꯨ ꯖꯤꯁꯨ ꯈ꯭ꯔꯤꯁꯇ, ꯃꯍꯥꯛꯀꯤ ꯃꯤꯡꯂꯦꯟꯗ ꯄꯥꯞꯂꯣꯝꯗ ꯁꯤꯔꯗꯨꯅ ꯑꯩꯈꯣꯏꯅ ꯙꯔꯃ ꯆꯦꯟꯕꯔꯣꯝꯗ ꯍꯤꯡꯅꯕ ꯎꯊꯛꯇ ꯃꯁꯥꯃꯛꯀꯤ ꯍꯛꯆꯥꯡꯗ ꯃꯁꯥꯃꯛꯅ ꯑꯩꯈꯣꯏꯒꯤꯗꯃꯛꯇ ꯑꯩꯈꯣꯏꯒꯤ ꯄꯥꯞ ꯄꯨꯕꯤꯈꯤ, ꯃꯍꯥꯛꯀꯤ ꯆꯩꯐꯝꯅ ꯑꯩꯈꯣꯏ ꯅꯥꯕ ꯐꯍꯟꯕꯤꯔꯦ ꯍꯥꯏꯔꯤꯕ ꯏꯄꯥꯒꯤ ꯋꯥꯍꯩ ꯑꯁꯤꯅ ꯊꯥꯖꯔꯤꯕꯁꯤꯡꯗ ꯊꯕꯛ ꯁꯨꯕꯤꯗꯨꯅ ꯑꯩꯈꯣꯏꯒꯤ ꯑꯅꯥ ꯑꯌꯦꯛ, ꯂꯥꯡꯇꯛꯅꯕ, ꯐꯠꯇꯕꯒꯤ ꯄꯥꯡꯒꯜ, ꯃꯅꯨꯡ ꯃꯇꯝ ꯆꯥꯗꯅ ꯁꯦꯠꯅ ꯈꯥꯏꯅꯒꯗꯕ ꯂꯩꯔꯝꯕ ꯇꯥꯔꯒꯁꯨ ꯄꯨꯝꯅꯃꯛꯇꯒꯤ ꯀꯣꯛꯄ ꯑꯣꯏꯔꯁꯅꯨ꯫ ꯐꯠꯇꯕꯒꯤ ꯄꯥꯡꯒꯜ ꯄꯨꯝꯅꯃꯛ ꯅꯈꯣꯏꯗꯒꯤ ꯊꯣꯛꯈꯤꯕ ꯑꯣꯏꯁꯅꯨ꯫ ꯏꯁꯣꯔꯒꯤ ꯅꯨꯡꯁꯤꯕ ꯃꯆꯥꯅꯨꯄꯥ ꯃꯆꯥꯅꯨꯄꯤ ꯑꯣꯏꯔꯛꯄ ꯑꯣꯏꯁꯅꯨ꯫ ꯖꯤꯁꯨ ꯈ꯭ꯔꯤꯁꯇꯗꯤ ꯙꯔꯃ ꯁꯟꯗꯣꯛꯇꯦ, ꯙꯔꯃ ꯈꯥꯏꯗꯣꯛꯇꯦ꯫ ꯃꯍꯥꯛꯇꯤ ꯑꯩꯒꯤ ꯃꯥꯒꯤ ꯍꯥꯏꯅ ꯈꯥꯏꯗꯣꯛꯄ ꯂꯥꯛꯄ ꯅꯠꯇꯦ꯫ ꯄꯥꯞ ꯆꯦꯜꯂꯕ, ꯋꯥꯔꯕ, ꯄꯣꯠꯂꯨꯝ ꯄꯨꯔꯕ, ꯆꯣꯛꯊꯔꯕ ꯄꯨꯝꯅꯃꯛ ꯑꯩꯉꯣꯟꯗ ꯂꯥꯛꯎ, ꯑꯩꯅ ꯄꯣꯊꯥꯍꯟꯕꯤꯒꯦ, ꯄꯣꯊꯥꯍꯟꯕꯤꯕ ꯃꯄꯨꯅꯤ ꯍꯥꯏꯕꯁꯦ ꯈꯪꯕ ꯑꯣꯏꯔꯁꯅꯨ꯫ ꯄ꯭ꯔꯚꯨ ꯖꯤꯁꯨꯒꯤ ꯅꯨꯡꯁꯤꯕ ꯑꯆꯨꯝꯕꯗꯣ ꯇꯥꯏꯕꯪ ꯃꯥꯂꯦꯝꯗ ꯍꯦꯟꯅ ꯍꯦꯟꯅ ꯂꯥꯛꯄ ꯑꯣꯏꯔꯁꯅꯨ꯫ ꯑꯗꯨꯒ ꯏꯄꯥ, ꯅꯍꯥꯛꯅ ꯂꯥꯛꯄꯤꯕ ꯃꯇꯝꯗ ꯅꯍꯥꯛꯅ ꯑꯩꯈꯣꯏꯕꯨ ꯆꯪꯅ ꯇꯥꯏꯕꯪ ꯄꯥꯟꯕꯒꯤ ꯍꯛꯆꯥꯡ ꯑꯁꯤ ꯊꯅꯝꯃꯒ ꯍꯦꯚꯟꯒꯤ ꯏꯄꯥꯒꯤ ꯁꯔꯒ ꯂꯩꯕꯥꯛꯀꯤ ꯑꯅꯧꯕ ꯍꯛꯆꯥꯡ ꯑꯣꯏꯗꯨꯅ ꯑꯩꯈꯣꯏ ꯄꯨꯝꯅꯃꯛꯄꯨ ꯄꯨꯕꯤꯌꯨ, ꯏꯄꯥ ꯏꯁꯣꯔ꯫ ꯏꯄꯥꯒꯤ ꯇꯥꯏꯕꯪ ꯄꯥꯟꯕꯗ ꯂꯩꯔꯤꯉꯩꯗ ꯏꯄꯥꯒꯤ ꯊꯧꯒꯜ ꯍꯦꯟꯅ ꯍꯦꯟꯅ ꯇꯧꯕ ꯉꯝꯕ ꯑꯣꯏꯖꯒꯦ꯫ ꯌꯦꯡꯕꯤꯔꯤꯕ ꯄꯨꯝꯅꯃꯛꯄꯨ, ꯊꯥꯖꯕꯁꯤꯡꯕꯨ ꯁꯣꯛꯄꯤꯌꯨ꯫ ꯑꯅꯥ ꯑꯌꯦꯛ ꯄꯨꯝꯅꯃꯛ ꯅꯥꯖꯔꯦꯠꯀꯤ ꯄ꯭ꯔꯚꯨ ꯖꯤꯁꯨꯒꯤ ꯃꯤꯡꯗ ꯊꯣꯛꯈꯤꯕ ꯑꯣꯏꯔꯁꯅꯨ꯫ ꯑꯥꯃꯦꯟ꯫ ꯊꯥꯒꯠꯆꯔꯤ ꯃꯌꯥꯝ꯫ Praise the Lord.